ꯏꯃꯦꯖ ꯄꯥꯎꯗꯝ ꯌꯦꯡꯕꯤꯔꯤꯕꯁꯤꯡꯕꯨ ꯑꯍꯥꯟꯕꯗ ꯇꯔꯥꯝꯅ ꯑꯣꯛꯆꯕ ꯂꯣꯏꯅꯅ ꯈꯨꯔꯨꯝꯖꯔꯤ꯫ ꯉꯁꯤꯒꯤ ꯃꯔꯨꯑꯣꯏꯕ ꯄꯥꯎꯗ, ꯒꯣꯋꯥꯒꯤ ꯆꯤꯐ ꯃꯤꯅꯤꯁꯇꯔ ꯑꯃꯗꯤ ꯍꯥꯟꯅꯒꯤ ꯗꯤꯐꯦꯟꯁ ꯃꯤꯅꯤꯁꯇꯔ ꯃꯅꯣꯍꯔ ꯄꯔꯤꯀꯔꯒꯤ ꯑꯔꯣꯏꯕ ꯃꯊꯧ ꯑꯃ ꯄꯥꯡꯊꯣꯛꯈ꯭ꯔꯦ꯫ ꯅꯨꯃꯤꯠ 3ꯅꯤ ꯆꯠꯊꯒꯗꯕ ꯈꯣꯡꯖꯣꯝ ꯄꯔꯕ ꯐꯦꯁꯇꯤꯚꯦꯜ ꯑꯃꯗꯤ ꯚꯥꯗꯥꯏ ꯗꯥꯟꯁ ꯑꯣꯐ ꯃꯙ꯭ꯌ ꯄ꯭ꯔꯗꯦꯁ ꯉꯁꯤꯗꯒꯤ ꯍꯧꯈ꯭ꯔꯦ꯫ ꯂꯣꯏꯅꯅ ꯏꯟꯗꯤꯌꯥ ꯑꯃꯁꯨꯡ ꯃꯥꯜꯗꯤꯚꯁ ꯂꯩꯕꯥꯛ ꯑꯅꯤꯅ ꯑꯦꯒ꯭ꯔꯤꯃꯦꯟꯠ ꯑꯍꯨꯝ ꯁꯍꯤ ꯇꯧꯅꯈ꯭ꯔꯦ꯫ ꯍꯧꯖꯤꯛ ꯃꯄꯨꯡ ꯑꯣꯏꯕ ꯄꯥꯎ ꯂꯧꯕꯤꯔꯁꯤ꯫ ꯒꯣꯋꯥꯒꯤ ꯇꯔꯝ ꯃꯔꯤꯔꯛ ꯆꯤꯐ ꯃꯤꯅꯤꯁꯇꯔ ꯑꯣꯏꯔꯝꯈ꯭ꯔꯕ ꯃꯅꯣꯍꯔ ꯄꯔꯤꯀꯔ ꯄꯟꯖꯤꯗ ꯂꯩꯕ ꯃꯆꯥꯅꯨꯄꯥꯒꯤ ꯌꯨꯝꯗ ꯉꯔꯥꯡ ꯑꯔꯣꯏꯕ ꯌꯥꯍꯤꯞ ꯇꯥꯟꯈ꯭ꯔꯦ꯫ ꯆꯍꯤ 63 ꯁꯨꯈ꯭ꯔꯕ ꯄꯔꯤꯀꯔ ꯄꯦꯟꯀ꯭ꯔꯤꯌꯦꯇꯤꯛ ꯀꯦꯟꯁꯔꯒꯤ ꯂꯥꯏꯅꯥ ꯂꯥꯟꯊꯦꯡꯅꯗꯨꯅ ꯂꯥꯛꯈꯤꯕꯅꯤ꯫ ꯊꯥꯡꯖ ꯅꯨꯃꯤꯠꯇ ꯈꯪꯍꯦꯟ ꯍꯦꯟꯖꯤꯜꯂꯛꯈꯤꯕꯅꯤ꯫ ꯌꯨꯅꯤꯌꯟ ꯗꯤꯐꯦꯟꯁ ꯃꯤꯅꯤꯁꯇꯔꯁꯨ ꯑꯣꯏꯔꯝꯈ꯭ꯔꯕ ꯄꯔꯤꯀꯔ ꯂꯩꯈꯤꯗꯕꯗ ꯄ꯭ꯔꯁꯤꯗꯦꯟꯠ ꯔꯥꯝꯅꯥꯊ ꯀꯣꯕꯤꯟꯗꯅ ꯑꯋꯥꯕ ꯐꯣꯡꯗꯣꯛꯈ꯭ꯔꯦ꯫ ꯄ꯭ꯔꯁꯤꯗꯦꯟꯠ ꯀꯣꯕꯤꯟꯗꯅ ꯍꯥꯏꯈꯤꯕꯗ, ꯃꯤꯌꯥꯝꯒꯤꯗꯃꯛ ꯃꯄꯨꯟꯁꯤ ꯀꯠꯊꯣꯛꯇꯨꯅ ꯂꯥꯛꯈ꯭ꯔꯕ ꯄꯔꯤꯀꯔꯅ ꯂꯩꯈꯤꯗꯕꯗ ꯌꯥꯝꯅ ꯅꯨꯡꯉꯥꯏꯇꯦ꯫ ꯃꯍꯥꯛꯅ ꯃꯤꯌꯥꯝꯒꯤꯗꯃꯛ ꯇꯧꯔꯝꯕ ꯀꯌꯥ ꯑꯗꯨ ꯀꯩꯗꯧꯅꯨꯡꯗ ꯀꯥꯎꯔꯔꯣꯏ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯄꯔꯤꯀꯔꯒꯤ ꯃꯐꯝꯗ ꯑꯔꯣꯏꯕ ꯏꯀꯥꯏ ꯈꯨꯝꯅꯕ ꯎꯠꯈ꯭ꯔꯦ꯫ ꯃꯍꯥꯛꯅ ꯃꯤꯌꯥꯝꯒꯤꯗꯃꯛ ꯇꯧꯔꯝꯕ ꯑꯗꯨꯒꯤꯗꯃꯛꯇ ꯏꯀꯥꯏ ꯈꯨꯝꯅꯕ ꯎꯠꯄ ꯉꯝꯅꯕ ꯃꯍꯥꯛꯀꯤ ꯊꯋꯥꯏ ꯌꯥꯎꯗ꯭ꯔꯕ ꯍꯛꯆꯥꯡ ꯑꯗꯨ ꯒꯣꯋꯥꯒꯤ BJP ꯑꯣꯐꯤꯁꯇ ꯊꯝꯈꯤ꯫ ꯃꯤꯂꯤꯇꯔꯤ ꯑꯣꯅꯔꯁꯀ ꯂꯣꯏꯅꯅ ꯁ꯭ꯇꯦꯠ ꯐ꯭ꯌꯨꯅꯔꯦꯜ ꯄꯥꯡꯊꯣꯛꯈꯤ꯫ ꯒꯣꯋꯥꯒꯤ ꯃꯍꯩ ꯇꯝꯐꯝ ꯂꯣꯏꯁꯪꯁꯤꯡ ꯁꯨꯇꯤ ꯑꯣꯏꯈꯤ꯫ ꯍꯧꯈꯤꯕ ꯆꯍꯤꯒꯤ ꯐꯦꯕ꯭ꯔꯨꯋꯥꯔꯤꯗꯒꯤ ꯄꯔꯤꯀꯔ ꯒꯣꯋꯥ, ꯃꯨꯝꯕꯥꯏ, ꯗꯦꯜꯂꯤ ꯑꯃꯁꯨꯡ ꯅ꯭ꯌꯨ ꯌꯣꯔꯛꯇ ꯂꯩꯕ ꯍꯣꯁꯄꯤꯇꯥꯜ ꯀꯌꯥꯗ ꯂꯥꯌꯦꯡꯗꯨꯅ ꯂꯥꯛꯈꯤꯕꯅꯤ꯫ ꯃꯃꯥꯡ ꯊꯥꯗ ꯄꯟꯖꯤ ꯃꯅꯥꯛꯇ ꯂꯩꯕ ꯒꯣꯋꯥ ꯃꯦꯗꯤꯀꯦꯜ ꯀꯣꯂꯦꯖ ꯑꯃꯁꯨꯡ ꯍꯣꯁꯄꯤꯇꯥꯜꯗ ꯑꯦꯗꯃꯤꯠ ꯇꯧꯗꯨꯅ ꯂꯥꯌꯦꯡꯗꯨꯅ ꯂꯥꯛꯄꯅꯤ꯫ ꯃꯍꯥꯛꯅ ꯃꯔꯝ ꯑꯣꯏꯔꯗꯨꯅ ꯒꯣꯋꯥꯒꯤ BJP government ꯁꯦꯝꯈꯤꯕꯅꯤ ꯍꯥꯏꯔꯤ꯫ ꯃꯤꯑꯣꯏ ꯂꯤꯁꯤꯡ ꯆꯥ ꯀꯌꯥ ꯇꯣꯡꯏꯟꯗꯨꯅ ꯄꯔꯤꯀꯔꯒꯤ ꯍꯛꯆꯥꯡ ꯑꯗꯨ ꯗꯣꯅꯥ ꯄꯥꯎꯂꯥꯗ ꯂꯩꯕ ꯃꯌꯨꯝꯗꯒꯤ ꯄꯥꯟꯖꯤ ꯐꯥꯎꯕ ꯀꯤꯂꯣꯃꯤꯇꯔ 5 ꯁꯥꯡꯕ ꯂꯝꯕꯤꯗ ꯄꯨꯔꯛꯈꯤ꯫ ꯃꯍꯥꯛꯀꯤ ꯑꯔꯣꯏꯕ ꯃꯊꯧ ꯃꯉꯝ ꯑꯗꯨ ꯅꯨꯡꯊꯤꯜꯒꯤ ꯄꯨꯡ 4ꯗꯒꯤ ꯍꯧꯈꯤ꯫ ꯄꯨꯡ 5ꯗ ꯃꯤꯔꯃꯥꯔ ꯕꯤꯆꯇ ꯁꯪꯁꯀꯥꯔ ꯇꯧꯈꯤ꯫ ꯃꯐꯝ ꯑꯗꯨꯗ ꯒꯣꯋꯥꯒꯤ ꯑꯍꯥꯟꯕ ꯆꯤꯐ ꯃꯤꯅꯤꯁꯇꯔ ꯗꯌꯥꯅꯟꯗ ꯕꯟꯗꯣꯗꯀꯔꯁꯨ ꯁꯔꯨꯛ ꯌꯥꯈꯤ ꯍꯥꯏꯔꯤ꯫ ꯒꯣꯋꯥꯒꯤ ꯆꯤꯐ ꯃꯤꯅꯤꯁꯇꯔ ꯑꯃꯗꯤ ꯍꯥꯟꯅꯒꯤ ꯗꯤꯐꯦꯟꯁ ꯃꯤꯅꯤꯁꯇꯔ ꯃꯅꯣꯍꯔ ꯄꯔꯤꯀꯔꯅ ꯂꯩꯈꯤꯗꯕꯗ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯑꯋꯥꯕ ꯐꯣꯡꯗꯣꯛꯄꯒꯤ ꯄꯥꯎꯖꯦꯜ ꯄꯤꯔꯛꯂꯤ꯫ ꯆꯤꯐ ꯃꯤꯅꯤꯁꯇꯔꯒꯤ ꯄꯥꯎꯖꯦꯜꯗ ꯄꯔꯤꯀꯔꯖꯤ ꯌꯥꯝꯅ ꯄꯨꯛꯆꯦꯜ ꯁꯦꯡꯕ ꯄꯣꯂꯤꯇꯤꯁꯤꯌꯥꯟ ꯑꯃꯅꯤ꯫ ꯃꯍꯥꯛ ꯏꯪ 1955ꯒꯤ ꯗꯤꯁꯦꯝꯕꯔ 13ꯗ ꯄꯣꯛꯈꯤ꯫ 1994ꯗ ꯑꯦꯛꯇꯤꯚ ꯄꯣꯂꯤꯇꯤꯛꯁꯇ ꯈꯣꯡꯗꯥꯈꯤ ꯑꯃꯗꯤ ꯆꯍꯤꯗꯨꯃꯛꯇꯗ ꯒꯣꯋꯥ ꯂꯦꯖꯤꯁꯂꯦꯇꯤꯚ ꯑꯦꯁꯦꯝꯕ꯭ꯂꯤꯒꯤ ꯃꯤꯐꯝꯗ ꯃꯥꯏ ꯄꯥꯛꯈꯤ꯫ ꯏꯪ 1999ꯒꯤ ꯖꯨꯟ ꯊꯥꯗꯒꯤ ꯅꯕꯦꯝꯕꯔ ꯊꯥ ꯐꯥꯎꯕ ꯑꯣꯄꯣꯖꯤꯁꯟꯒꯤ ꯂꯨꯆꯤꯡꯕ ꯑꯣꯏꯔꯝꯈꯤ ꯑꯃꯗꯤ ꯑꯣꯛꯇꯣꯕꯔ 2000ꯗ ꯑꯍꯥꯟꯕ ꯑꯣꯏꯅ ꯒꯣꯋꯥꯒꯤ ꯆꯤꯐ ꯃꯤꯅꯤꯁꯇꯔ ꯑꯣꯏꯈꯤ꯫ ꯃꯍꯥꯛꯅ ꯂꯩꯕꯥꯛꯁꯤꯒꯤ ꯗꯤꯐꯦꯟꯁ ꯃꯤꯅꯤꯁꯇꯔ ꯑꯣꯏꯔꯤꯉꯩꯗ ꯑꯥꯔꯝ ꯐꯣꯔꯁꯁꯤꯡꯒꯤ ꯃꯣꯗꯔꯅꯥꯏꯖꯦꯁꯟ ꯇꯧꯕꯒꯤ ꯃꯔꯨꯑꯣꯏꯕ ꯋꯥꯔꯦꯞ ꯀꯌꯥ ꯂꯧꯔꯝꯃꯤ꯫ ꯃꯤꯌꯥꯝꯒꯤ ꯌꯥꯏꯐꯅꯕꯒꯤꯗꯃꯛ ꯃꯍꯥꯛꯀꯤ ꯀꯠꯊꯣꯛꯄꯒꯤ ꯄꯨꯛꯅꯤꯡ ꯏꯍꯨꯜ ꯑꯗꯨ ꯃꯇꯝ ꯆꯨꯞꯄꯗ ꯑꯩꯈꯣꯏ ꯈꯨꯗꯤꯡꯒꯤ ꯊꯃꯣꯏꯗ ꯂꯩꯍꯧꯔꯒꯅꯤ꯫ ꯃꯍꯥꯛ ꯂꯩꯈꯤꯗꯕ ꯑꯁꯤ ꯑꯩꯈꯣꯏꯒꯤ ꯑꯆꯧꯕ ꯂꯨꯆꯤꯡꯕ ꯑꯃ ꯃꯥꯡꯖꯕꯅꯤ꯫ ꯃꯍꯥꯛꯀꯤ ꯏꯃꯨꯡ ꯃꯅꯨꯡꯒꯤ ꯑꯋꯥꯕꯗ ꯁꯔꯨꯛ ꯌꯥꯖꯕꯒ ꯂꯣꯏꯅꯅ ꯃꯍꯥꯛꯀꯤ ꯑꯥꯠꯃꯥꯅ ꯏꯪꯅ ꯆꯤꯛꯅ ꯂꯩꯅꯕ ꯏꯁꯣꯔꯒꯤ ꯃꯐꯝꯗ ꯈꯨꯔꯨꯝꯖꯔꯤ ꯍꯥꯏꯔꯤ꯫ ꯑꯦꯛ ꯚꯥꯔꯠ ꯁ꯭ꯔꯦꯁꯊ ꯚꯥꯔꯠꯀꯤ ꯃꯈꯥꯗ Eastern Zone and Cultural Centre, Ministry of Culture, Government of Indiaꯅ Department of Art and Culture, Government of Manipurꯒ ꯈꯨꯠꯁꯝꯅꯅ ꯁꯤꯟꯗꯨꯅ ꯅꯨꯃꯤꯠ 3ꯅꯤ ꯆꯨꯞꯅ ꯆꯠꯊꯒꯗꯕ ꯈꯣꯡꯖꯣꯝ ꯄꯔꯕ ꯐꯦꯁꯇꯤꯚꯦꯜ ꯑꯃꯗꯤ ꯚꯥꯗꯥꯏ ꯗꯥꯟꯁ ꯑꯣꯐ ꯃꯙ꯭ꯌ ꯄ꯭ꯔꯗꯦꯁ ꯉꯁꯤ ꯀꯛꯆꯤꯡ ꯗꯤꯁꯇ꯭ꯔꯤꯛꯀꯤ ꯀꯛꯆꯤꯡ ꯃꯌꯥꯏ ꯂꯩꯀꯥꯏ ꯃꯜꯇꯤꯄꯔꯄꯣꯁ ꯀꯝꯃ꯭ꯌꯨꯅꯤꯇꯤ ꯍꯣꯜꯗ ꯍꯧꯗꯣꯛꯈ꯭ꯔꯦ꯫ ꯐꯦꯁꯇꯤꯚꯦꯜ ꯍꯧꯗꯣꯛꯄꯒꯤ ꯊꯧꯔꯝ ꯑꯗꯨꯗ ꯃꯅꯤꯄꯨꯔ ꯁ꯭ꯇꯦꯠ ꯀꯂꯥ ꯑꯦꯀꯥꯗꯃꯤꯒꯤ ꯁꯦꯀ꯭ꯔꯦꯇꯔꯤ ꯑꯦꯜ ꯀꯦꯁꯣꯖꯤꯅ ꯑꯊꯣꯏꯕ ꯃꯤꯊꯨꯡꯂꯦꯟ ꯑꯃꯗꯤ ꯈꯥ ꯃꯅꯤꯄꯨꯔ ꯀꯣꯂꯦꯖ ꯀꯛꯆꯤꯡꯒꯤ ꯔꯤꯇꯥꯌꯔ ꯄ꯭ꯔꯤꯟꯁꯤꯄꯥꯜ ꯋꯥꯏ ꯃꯪꯒꯣꯜꯖꯥꯎꯅ ꯊꯧꯔꯝ ꯃꯄꯨ ꯑꯣꯏꯅ ꯁꯔꯨꯛ ꯌꯥꯈꯤ꯫ ꯊꯧꯔꯝ ꯑꯗꯨꯗ ꯑꯊꯣꯏꯕ ꯃꯤꯊꯨꯡꯂꯦꯟꯒꯤ ꯋꯥꯔꯣꯜ ꯄꯤꯔꯗꯨꯅ ꯃꯅꯤꯄꯨꯔ ꯁ꯭ꯇꯦꯠ ꯀꯂꯥ ꯑꯦꯀꯥꯗꯃꯤꯒꯤ ꯁꯦꯀ꯭ꯔꯦꯇꯔꯤ ꯑꯦꯜ ꯀꯦꯁꯣꯖꯤꯅ ꯐꯣꯡꯗꯣꯛꯈꯤꯕꯗ, ꯃꯥꯡꯈꯤꯕ ꯌꯥꯅ ꯂꯩꯔꯕ ꯃꯇꯝ ꯑꯃꯗ ꯃꯤꯌꯥꯝꯅ ꯌꯥꯝꯅ ꯄꯥꯝꯅꯔꯝꯕ ꯍꯧꯈꯤꯕ ꯊꯧꯗꯣꯛ ꯋꯥꯊꯣꯛ ꯀꯌꯥꯕꯨ ꯁꯩꯊꯥꯗꯨꯅ ꯁꯩꯁꯛꯄ ꯁꯩꯁꯛꯂꯣꯟ ꯑꯁꯤ ꯀꯜꯍꯧꯅꯕ ꯑꯃꯗꯤ ꯁꯩꯁꯛ ꯑꯁꯤꯕꯨ ꯑꯋꯥꯡꯕ ꯊꯥꯛꯇ ꯊꯥꯡꯒꯠꯅꯕꯒꯤ ꯄꯥꯟꯗꯝꯗ ꯈꯣꯡꯖꯣꯝ ꯄꯔꯕ ꯐꯦꯁꯇꯤꯚꯦꯜ ꯑꯁꯤ ꯁꯤꯟꯖꯕꯅꯤ꯫ ꯈꯣꯡꯖꯣꯝ ꯄꯔꯕ ꯐꯦꯁꯇꯤꯚꯦꯜ ꯑꯁꯤꯒꯤ ꯉꯁꯤꯒꯤ ꯑꯍꯥꯟꯕ ꯍꯧꯗꯣꯛꯄ ꯅꯨꯃꯤꯠꯇ ꯈꯨꯃꯟꯊꯦꯝ ꯁꯨꯟꯗ꯭ꯔꯤ ꯑꯃꯗꯤ ꯃꯍꯥꯛꯀꯤ ꯀꯥꯡꯕꯨ, ꯅꯤꯉꯣꯝꯕꯝ ꯃꯥꯙꯕꯇꯤ ꯑꯃꯗꯤ ꯃꯍꯥꯛꯀꯤ ꯀꯥꯡꯕꯨ ꯑꯃꯁꯨꯡ ꯇꯣꯏꯖꯝ ꯑꯔꯨꯟ ꯑꯃꯗꯤ ꯃꯍꯥꯛꯀꯤ ꯀꯥꯡꯕꯨꯅ ꯃꯊꯪꯁꯤꯅ ꯑꯍꯥꯟꯕ, ꯑꯅꯤꯁꯨꯕ ꯑꯃꯗꯤ ꯑꯍꯨꯝꯁꯨꯕ ꯑꯣꯏꯅ ꯈꯣꯡꯖꯣꯝ ꯄꯔꯕ ꯁꯛꯇꯨꯅ ꯃꯤꯌꯥꯝꯗ ꯇꯥꯍꯟꯈꯤ꯫ ꯑꯩꯈꯣꯏꯒꯤ ꯍꯧꯖꯤꯛ ꯂꯩꯔꯤꯕ ꯑꯅꯧꯕ ꯁꯤꯚꯤꯂꯥꯏꯖꯦꯁꯟ ꯍꯣꯡꯂꯛꯄ ꯑꯁꯤꯒꯤ ꯃꯇꯨꯡ ꯏꯟꯅ ꯑꯩꯈꯣꯏ ꯑꯁꯤꯒꯨꯝꯂꯕ ꯈꯣꯡꯖꯣꯝ ꯄꯔꯕꯒꯤ ꯏꯚꯦꯟꯠ ꯑꯁꯤ ꯑꯩꯈꯣꯏ ꯌꯥꯝ ꯇꯥꯡꯅ ꯊꯣꯛꯑꯦ꯫ ꯃꯁꯤ ꯑꯣꯜꯃꯣꯁ ꯑꯩꯈꯣꯏꯗ ꯇꯁꯦꯡꯅ ꯗꯥꯏꯌꯤꯡ ꯑꯥꯎꯠ ꯊꯣꯛꯂꯛꯄ ꯑꯣꯏꯅ ꯃꯇꯝ ꯈꯔꯒꯤ ꯃꯇꯨꯡꯗꯗꯤ, ꯆꯍꯤ ꯈꯔꯒꯤ ꯃꯇꯨꯡꯗꯗꯤ ꯃꯁꯤ ꯑꯩꯈꯣꯏꯒꯤ ꯃꯤꯔꯛꯇꯒꯤ ꯌꯥꯝꯅ ꯇꯁꯦꯡꯅ ꯃꯨꯠꯈꯤꯒꯗꯧꯔꯕꯒꯤ ꯃꯑꯣꯡ ꯑꯃꯗ ꯑꯣꯔ ꯃꯨꯠꯈꯤꯕ ꯌꯥꯕꯒꯤ ꯑꯗꯨꯒꯨꯝꯕ ꯑꯀꯤꯕ ꯂꯩꯔꯕ ꯑꯗꯨꯒꯨꯝꯕ ꯑꯥꯔꯠ ꯐꯣꯝ ꯑꯃꯅꯤ꯫ ꯑꯗꯨꯅ ꯃꯁꯤꯒꯨꯝꯕ ꯑꯥꯔꯠ ꯐꯣꯝ ꯑꯁꯦ ꯑꯩꯈꯣꯏꯅ ꯁꯧꯒꯠꯅꯕ, ꯃꯁꯤꯕꯨ ꯌꯣꯛꯈꯠꯅꯕ ꯃꯗꯨꯒꯤ ꯄꯥꯟꯗꯝꯗꯅꯤ꯫ ꯖꯁꯇꯤꯁ M.V. ꯃꯨꯔꯂꯤꯙꯔꯟ ꯉꯁꯤ ꯃꯟꯇ꯭ꯔꯤ ꯄꯨꯈ꯭ꯔꯤꯗ ꯂꯩꯕ ꯍꯥꯏ ꯀꯣꯔꯠ ꯑꯣꯐ ꯃꯅꯤꯄꯨꯔꯗ ꯍꯥꯏ ꯀꯣꯔꯠ ꯑꯣꯐ ꯃꯅꯤꯄꯨꯔꯒꯤ ꯖꯖ ꯑꯣꯏꯅ ꯋꯥꯁꯛ ꯂꯧꯈ꯭ꯔꯦ꯫ ꯃꯍꯥꯛꯄꯨ ꯍꯥꯏ ꯀꯣꯔꯠ ꯑꯣꯐ ꯃꯅꯤꯄꯨꯔꯒꯤ ꯆꯤꯐ ꯖꯁꯇꯤꯁ, ꯖꯁꯇꯤꯁ ꯔꯥꯃꯥꯂꯤꯡꯒꯝ ꯁꯨꯙꯥꯀꯔꯟꯅ ꯋꯥꯁꯛ ꯂꯧꯈꯤ꯫ ꯄꯟꯕ ꯌꯥꯕꯗꯤ, ꯖꯁꯇꯤꯁ ꯃꯅꯤꯌꯥꯄꯠꯇꯨ ꯚꯖꯤꯔꯥꯚꯦꯂꯨ ꯃꯨꯔꯂꯤꯙꯔꯟ ꯇꯥꯃꯤꯜ ꯅꯥꯗꯨꯒꯤ ꯚꯦꯂꯣꯔ ꯗꯤꯁꯇ꯭ꯔꯤꯛꯀꯤ ꯃꯅꯨꯡ ꯆꯟꯅ ꯂꯩꯕ ꯋꯥꯂꯥꯖꯥꯠ ꯇꯥꯂꯨꯛꯀꯤ ꯃꯅꯤꯌꯥꯄꯠꯇꯨ ꯚꯤꯂꯦꯖꯗ ꯀꯨꯝꯖꯥ 1962ꯒꯤ ꯑꯦꯄ꯭ꯔꯤꯜ ꯆꯩꯆꯠ 16ꯇ ꯇꯥꯏꯕꯪ ꯁꯥꯐꯣꯡꯂꯛꯈꯤ꯫ ꯃꯍꯥꯛ ꯀꯨꯝꯖꯥ 1990ꯗꯒꯤ ꯁꯦꯞꯇꯦꯝꯕꯔ ꯆꯩꯆꯠ 12ꯗ ꯋꯥꯌꯦꯜꯁꯪꯗ ꯈꯣꯡꯗꯥꯔꯛꯈꯤ꯫ ꯍꯥꯏ ꯀꯣꯔꯠ ꯑꯣꯐ ꯃꯅꯤꯄꯨꯔꯒꯤ ꯖꯖ ꯑꯣꯏꯗ꯭ꯔꯤꯉꯩꯗ ꯇꯣꯉꯥꯟ ꯇꯣꯉꯥꯟꯕ ꯃꯃꯤꯡ ꯂꯩꯔꯕ ꯍꯥꯏ ꯀꯣꯔꯠꯇ ꯃꯍꯥꯛ ꯖꯖ ꯑꯣꯏꯔꯝꯃꯤ꯫ ꯃꯆꯥꯁꯅꯨ ꯀꯛꯆꯤꯡꯒꯤ 17ꯁꯨꯕ ꯃꯄꯣꯛ ꯅꯨꯃꯤꯠ ꯊꯧꯔꯝ ꯉꯁꯤ ꯀꯛꯆꯤꯡ ꯗꯤꯁꯇ꯭ꯔꯤꯛꯀꯤ ꯀꯛꯆꯤꯡ ꯐꯧꯁꯨꯄꯥꯠ ꯂꯩꯀꯥꯏꯗ ꯂꯩꯕ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔ ꯀꯛꯆꯤꯡꯒꯤ ꯑꯣꯗꯤꯇꯣꯔꯤꯌꯝꯗ ꯄꯥꯡꯊꯣꯛꯈ꯭ꯔꯦ꯫ ꯊꯧꯔꯝ ꯑꯗꯨꯒ ꯏꯔꯣꯏꯅꯅ ꯃꯆꯥꯁꯅꯨ ꯀꯛꯆꯤꯡꯅ ꯄꯤꯕ ꯃꯆꯥꯁꯅꯨ ꯈꯣꯔꯤꯔꯣꯜ ꯃꯅꯥ ꯏꯪ 2019 ꯈꯥꯉꯦꯝꯕꯝ ꯏꯕꯦꯇꯣꯟ ꯗꯦꯕꯤꯗ ꯈꯨꯠꯁꯤꯟꯅꯈꯤ꯫ ꯃꯅꯥ ꯑꯁꯤ ꯈꯥꯉꯦꯝꯕꯝ ꯏꯕꯦꯇꯣꯟ ꯗꯦꯕꯤꯅ ꯃꯅꯤꯄꯨꯔꯤ ꯂꯣꯜ ꯑꯃꯁꯨꯡ ꯈꯣꯔꯤꯔꯣꯜꯒꯤ ꯄꯨꯀꯩ ꯃꯕꯨꯛ ꯊꯜꯍꯟꯅꯕ ꯂꯧꯔꯤꯕ ꯊꯧꯗꯥꯡ ꯀꯌꯥ ꯑꯗꯨꯕꯨ ꯃꯁꯛ ꯈꯪꯕ ꯑꯣꯏꯅ ꯃꯆꯥꯁꯅꯨ ꯀꯛꯆꯤꯡꯅ ꯑꯏꯕꯤ ꯑꯁꯤꯒꯤ ꯃꯐꯝꯗ ꯄꯤꯕꯅꯤ ꯍꯥꯏꯔꯤ꯫ ꯃꯅꯥ ꯑꯁꯤꯗ ꯏꯟꯅꯐꯤ ꯑꯃ, ꯁꯛꯈꯪ ꯆꯦ ꯑꯃ ꯑꯃꯁꯨꯡ ꯄꯩꯁꯥ ꯑꯣꯏꯅ ꯂꯨꯄꯥ 10,000 ꯌꯥꯎꯔꯤ꯫ ꯉꯁꯤꯒꯤ ꯊꯧꯔꯝ ꯑꯗꯨꯗ ꯃꯥꯏꯕꯝ ꯅꯕꯀꯤꯁꯣꯔ ꯁꯥꯍꯤꯇ꯭ꯌ ꯑꯦꯀꯥꯗꯃꯤ ꯑꯦꯋꯥꯔꯗꯤꯅ ꯑꯊꯣꯏꯕ ꯃꯤꯊꯨꯡ, ꯃꯣꯏꯔꯥꯡꯊꯦꯝ ꯏꯅꯥꯎ ꯁꯛꯅꯥꯏꯔꯕ ꯄ꯭ꯂꯦꯔꯥꯏꯠꯅ ꯑꯈꯟꯅꯕ ꯂꯦꯡꯕꯤꯔꯛꯄ ꯑꯃꯁꯨꯡ ꯗꯥꯛꯇꯔ ꯅꯣꯡꯃꯥꯏꯊꯦꯝ ꯄ꯭ꯔꯃꯣꯗꯤꯅꯤ, ꯄ꯭ꯔꯁꯤꯗꯦꯟꯠ, ꯃꯆꯥꯁꯅꯨ ꯀꯛꯆꯤꯡꯅ ꯊꯧꯔꯝ ꯃꯄꯨ ꯑꯣꯏꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯗꯥꯛꯇꯔ ꯁꯅꯁꯝ ꯅꯕꯗꯤꯞ, ꯑꯦꯗꯤꯇꯔ, ꯈꯣꯔꯤ ꯏꯍꯨꯜꯅ ꯈꯣꯔꯤꯔꯣꯜ ꯅꯩꯅꯕꯒꯤ ꯋꯥꯔꯣꯜ ꯊꯝꯈꯤ꯫ ꯂꯥꯛꯀꯗꯧꯔꯤꯕ MP election ꯑꯁꯤꯗ ꯀꯅꯥꯒꯨꯝꯕꯅ ꯀꯦꯟꯗꯤꯗꯦꯠꯇꯒꯤ ꯑꯍꯥꯎꯕ ꯆꯥꯕ ꯁꯦꯜ ꯂꯧꯔꯒ ꯚꯣꯠ ꯄꯤꯕꯒꯤ ꯊꯕꯛꯇꯤ ꯇꯣꯛꯂꯁꯤ ꯍꯥꯏꯅ ꯁꯤꯕ ꯁꯦꯅꯥ ꯃꯅꯤꯄꯨꯔ ꯁ꯭ꯇꯦꯠ ꯌꯨꯅꯤꯠꯀꯤ ꯄ꯭ꯔꯁꯤꯗꯦꯟꯠ ꯃꯣꯏꯔꯥꯡꯊꯦꯝ ꯇꯣꯝꯕꯤꯅ ꯐꯣꯡꯗꯣꯛꯈ꯭ꯔꯦ꯫ ꯉꯁꯤ ꯕꯥꯎꯄꯔꯥꯗ ꯂꯩꯕ ꯁꯤꯕ ꯁꯦꯅꯥ ꯃꯅꯤꯄꯨꯔ ꯁ꯭ꯇꯦꯠ ꯌꯨꯅꯤꯠꯀꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯇꯣꯝꯕꯤꯅ ꯃꯈꯥ ꯇꯥꯅ ꯍꯥꯏꯈꯤ, ꯆꯤꯡꯒꯤ ꯃꯅꯨꯡ ꯍꯟꯖꯤꯟꯕ ꯃꯐꯝꯗ ꯂꯩꯕ ꯃꯤꯌꯥꯝ ꯑꯅꯥ ꯑꯌꯦꯛ ꯌꯥꯎꯔꯛꯄꯗ ꯃꯇꯝꯗ ꯏꯔꯣꯏ ꯀꯥꯡꯈꯣꯠꯇ ꯄꯨꯊꯣꯔꯛꯂꯒ, ꯑꯗꯨꯒ ꯁꯛꯇꯤꯃꯥꯟꯅ ꯂꯥꯛꯂꯕ ꯃꯇꯨꯡꯗ ꯍꯥꯏꯋꯦ ꯌꯧꯔꯛꯄꯗ ꯑꯗꯨꯛꯀꯤ ꯃꯇꯤꯛ ꯋꯥꯕꯁꯤꯡ ꯑꯗꯨ ꯌꯦꯡꯂꯒ ꯁꯤꯕ ꯁꯦꯅꯥꯅ ꯁꯦꯅꯥꯄꯇꯤꯒꯤ ꯇꯣꯉꯥꯟ ꯇꯣꯉꯥꯟꯕ ꯃꯐꯝꯁꯤꯡꯗ ꯆꯠꯇꯨꯅ ꯁꯦꯅꯥꯄꯇꯤ ꯗꯤꯁꯇ꯭ꯔꯤꯛ ꯀꯃꯤꯇꯤ ꯑꯃ ꯁꯦꯝꯗꯨꯅ ꯂꯥꯛꯂꯤꯕ ꯂꯣꯛ ꯁꯚꯥ ꯃꯤꯈꯜ ꯑꯁꯤꯗ ꯃꯥꯏ ꯄꯥꯛꯅꯕ ꯍꯣꯠꯅꯔꯤ꯫ ꯀꯔꯤꯒꯨꯝꯕ ꯁꯤꯕ ꯁꯦꯅꯥ ꯑꯃꯁꯨꯡ BJPꯅ ꯄꯨꯊꯣꯛꯂꯤꯕ ꯀꯦꯟꯗꯤꯗꯦꯠ ꯑꯁꯤꯅ ꯃꯥꯏ ꯄꯥꯛꯂꯕꯗꯤ ꯁꯦꯅꯥꯄꯇꯤꯗ ꯅꯠꯇꯅ ꯑꯋꯥꯕ ꯇꯥꯔꯕ ꯃꯤꯌꯥꯝꯒꯤꯗꯃꯛ ꯂꯩꯉꯥꯛ ꯑꯁꯤꯅ ꯄꯥꯏꯈꯠꯂꯤꯕ ꯊꯕꯛꯁꯤꯡꯗ ꯃꯇꯦꯡ ꯄꯥꯡꯒꯅꯤ꯫ ꯃꯤꯈꯜ ꯑꯁꯤ ꯐꯨꯔꯨꯞ ꯀꯥꯡꯂꯨꯞ ꯈꯥꯏꯗꯅ ꯌꯥꯝꯅ ꯏꯪ ꯆꯤꯛꯅ ꯃꯤꯈꯜ ꯄꯥꯡꯊꯣꯛꯅꯕꯁꯨ ꯑꯄꯤꯜ ꯇꯧꯔꯗꯨꯅ ꯑꯩꯈꯣꯏ ꯑꯃꯠꯇ ꯆꯤꯊꯗꯅ ꯚꯣꯠ ꯄꯤꯁꯤ, ꯁꯦꯜ ꯂꯧꯔꯒ ꯚꯣꯠ ꯄꯤꯕ ꯇꯣꯛꯂꯁꯤ꯫ ꯇꯁꯦꯡꯅ ꯀꯦꯟꯗꯤꯗꯦꯠ ꯑꯗꯨꯅ ꯄꯥꯔꯂꯥꯃꯦꯟꯠꯇ ꯆꯠꯂꯒ ꯃꯤꯌꯥꯝꯒꯤꯗꯃꯛ ꯑꯐꯕ ꯊꯕꯛ ꯇꯧꯔꯛꯀꯗꯕ ꯀꯦꯟꯗꯤꯗꯦꯠ ꯈꯜꯂꯒ ꯃꯤꯌꯥꯝꯅ ꯚꯣꯠ ꯄꯤꯁꯤ꯫ ꯃꯤꯌꯥꯝꯒꯤꯗꯃꯛ ꯂꯥꯎ ꯈꯣꯡꯕ ꯉꯝꯒꯗꯕ ꯀꯦꯟꯗꯤꯗꯦꯠ ꯈꯟꯁꯤ꯫ ꯉꯥꯏꯍꯥꯛꯀꯤ ꯃꯌꯥꯏ ꯀꯥꯕ ꯆꯤꯟꯖꯥꯛ ꯄꯤꯖꯔꯒ ꯚꯣꯠ ꯄꯤꯕꯒꯤ ꯊꯕꯛ ꯇꯣꯛꯁꯤ꯫ ꯃꯅꯤꯄꯨꯔꯒꯤ ꯃꯤꯌꯥꯝꯒꯤ ꯑꯃꯗꯤ ꯂꯝꯗꯝ ꯑꯁꯤꯒꯤ ꯑꯋꯥꯠ ꯑꯄꯥꯁꯤꯡ ꯁꯦꯟꯇꯔꯗ ꯈꯪꯍꯟꯁꯤ꯫ ꯑꯋꯥꯠ ꯑꯄꯥ ꯄꯤꯕ ꯉꯝꯕ, ꯑꯋꯥꯕ ꯕꯟ ꯕ꯭ꯂꯣꯀꯦꯠ ꯇꯧꯍꯟꯗꯕ ꯉꯝꯕ ꯃꯤꯗ ꯑꯩꯈꯣꯏ ꯚꯣꯠ ꯄꯤꯁꯤ꯫ ꯆꯤꯐ ꯃꯤꯅꯤꯁꯇꯔ N ꯕꯤꯔꯦꯟꯅ ꯂꯨꯆꯤꯡꯕ ꯂꯩꯉꯥꯛ ꯑꯁꯤ ꯂꯥꯛꯄꯗꯒꯤ ꯃꯅꯤꯄꯨꯔꯗ ꯕꯟ ꯕ꯭ꯂꯣꯀꯦꯠ ꯂꯩꯈꯤꯗ꯭ꯔꯦ꯫ ꯃꯁꯤ ꯌꯥꯝꯅ ꯅꯨꯡꯉꯥꯏ꯫ ꯀꯪꯒ꯭ꯔꯦꯁꯀꯤ ꯂꯩꯉꯥꯛ ꯑꯣꯏꯔꯕꯁꯨ ꯃꯇꯝ ꯃꯇꯝꯒꯤ ꯂꯥꯛꯄ ꯂꯩꯉꯥꯛ ꯑꯗꯨꯅ ꯃꯅꯤꯄꯨꯔꯗ ꯕꯟ ꯕ꯭ꯂꯣꯀꯦꯠ ꯇꯧꯍꯟꯗꯅꯕ ꯍꯣꯠꯅꯁꯤ꯫ ꯃꯅꯤꯄꯨꯔꯗꯒꯤ ꯁꯤꯕ ꯁꯦꯅꯥ ꯑꯃꯗꯤ BJPꯅ ꯄꯨꯊꯣꯛꯂꯤꯕ ꯀꯦꯟꯗꯤꯗꯦꯠ ꯑꯁꯤꯅ ꯃꯥꯏ ꯄꯥꯛꯂꯕꯗꯤ ꯃꯅꯤꯄꯨꯔꯒꯤ ꯆꯤꯡ ꯇꯝꯗ ꯊꯣꯡ ꯃꯥꯟꯅꯅ ꯊꯕꯛ ꯇꯧꯒꯅꯤ꯫ ꯂꯣꯏꯅꯅ ꯂꯩꯉꯥꯛ ꯑꯁꯤꯅ ꯃꯤꯌꯥꯝꯒꯤꯗꯃꯛ ꯄꯥꯏꯈꯠꯂꯤꯕ ꯊꯕꯛ ꯊꯧꯔꯝꯁꯤꯡꯗ ꯂꯩꯖꯕꯤ ꯊꯥꯗꯨꯅ ꯁꯤꯕ ꯁꯦꯅꯥꯅ ꯃꯇꯦꯡ ꯄꯥꯡꯒꯅꯤ꯫ ꯂꯥꯛꯂꯤꯕ ꯂꯣꯛ ꯁꯚꯥ ꯃꯤꯈꯜ ꯑꯁꯤꯗ ꯁꯤꯕ ꯁꯦꯅꯥꯒꯤ ꯑꯣꯏꯅ ꯃꯤꯔꯦꯞ ꯊꯥꯗꯣꯛꯂꯣꯏ꯫ ꯃꯗꯨꯒꯤ ꯃꯍꯨꯠꯇ ꯁꯤꯕ ꯁꯦꯅꯥ ꯑꯃꯗꯤ BJPꯅ ꯁꯧꯒꯠꯄ ꯃꯤꯔꯦꯞꯇ ꯑꯉꯝꯕꯤ ꯊꯥꯛꯇ ꯁꯧꯒꯠꯂꯒ BJPꯅ ꯃꯤꯌꯥꯝꯒꯤꯗꯃꯛ ꯄꯥꯏꯈꯠꯂꯤꯕ ꯊꯕꯛ ꯊꯧꯔꯝꯁꯤꯡ ꯑꯁꯤꯗ ꯃꯇꯦꯡ ꯄꯥꯡꯁꯤꯜꯂꯒꯅꯤ꯫ ꯁꯤꯕ ꯁꯦꯅꯥꯒꯤ ꯑꯣꯏꯅ ꯀꯦꯟꯗꯤꯗꯦꯠ ꯂꯩꯇꯕ ꯅꯠꯇꯦ꯫ ꯁꯤꯕ ꯁꯦꯅꯥꯒꯤ ꯑꯣꯏꯅ ꯀꯦꯟꯗꯤꯗꯦꯠ ꯑꯍꯨꯝ ꯂꯩ꯫ ꯃꯔꯝ ꯑꯗꯨꯅ ꯃꯤꯌꯥꯝꯒꯤꯗꯃꯛ ꯊꯕꯛ ꯇꯧꯒꯗꯕ ꯂꯝꯗꯝ ꯑꯁꯤꯒꯤ ꯈꯟꯕ ꯀꯦꯟꯗꯤꯗꯦꯠꯇ ꯃꯤꯌꯥꯝꯅ ꯚꯣꯠ ꯄꯤꯕꯤꯌꯨ, ꯂꯣꯏꯅꯅ ꯃꯤꯈꯜ ꯑꯁꯤ ꯌꯥꯝꯅ ꯏꯪꯅ ꯆꯤꯛꯅ ꯄꯥꯡꯊꯣꯛꯄꯗ ꯃꯤꯌꯥꯝꯅ ꯃꯇꯦꯡ ꯄꯥꯡꯕꯤꯌꯨ ꯍꯥꯏꯅ ꯃꯍꯥꯛꯅ ꯑꯄꯤꯜ ꯇꯧꯔꯛꯂꯤ꯫ ꯂꯥꯛꯀꯗꯧꯔꯤꯕ 17ꯁꯨꯕ ꯂꯣꯛ ꯁꯚꯥ ꯏꯂꯦꯛꯁꯟꯒꯤ ꯇꯥꯃꯦꯡꯂꯣꯡ ꯗꯤꯁꯇ꯭ꯔꯤꯛꯀꯤ ꯄ꯭ꯔꯤꯁꯥꯏꯗꯤꯡ ꯑꯣꯐꯤꯁꯔꯁꯤꯡ ꯑꯃꯁꯨꯡ ꯄꯣꯂꯤꯡ ꯑꯣꯐꯤꯁꯔꯁꯤꯡꯒꯤ ꯑꯣꯏꯕ ꯑꯍꯥꯟꯕ ꯐꯦꯖꯒꯤ ꯇ꯭ꯔꯦꯅꯤꯡ ꯄ꯭ꯔꯣꯒ꯭ꯔꯥꯝ ꯑꯃ ꯗꯤꯁꯇ꯭ꯔꯤꯛ ꯏꯂꯦꯛꯁꯟ ꯑꯣꯐꯤꯁ ꯇꯥꯃꯦꯡꯂꯣꯡ ꯁꯤꯟꯗꯨꯅ ꯃꯤꯅꯤ ꯏꯟꯗꯣꯔ ꯁ꯭ꯇꯦꯗꯤꯌꯝ ꯑꯃꯗꯤ DYASO ꯍꯣꯜꯗ ꯉꯁꯤ ꯄꯥꯡꯊꯣꯛꯈ꯭ꯔꯦ꯫ ꯇ꯭ꯔꯦꯅꯤꯡ ꯄ꯭ꯔꯣꯒ꯭ꯔꯥꯝ ꯑꯗꯨꯗ EVM, VVPAT ꯃꯦꯆꯤꯟꯁꯤꯡ ꯀꯔꯝꯅ ꯁꯤꯖꯤꯟꯅꯒꯅꯤ ꯑꯃꯗꯤ ꯀꯥꯎꯟꯇꯤꯡ ꯌꯨꯅꯤꯠꯀꯤ ꯃꯇꯥꯡꯗ ꯇ꯭ꯔꯦꯅꯤꯡꯗ ꯁꯔꯨꯛ ꯌꯥꯔꯤꯕꯁꯤꯡꯗ ꯁꯟꯗꯣꯛꯅ ꯇꯥꯛꯇꯨꯅ ꯈꯪꯍꯟꯈꯤ꯫ ꯉꯁꯤꯒꯤ ꯇ꯭ꯔꯦꯅꯤꯡ ꯄ꯭ꯔꯣꯒ꯭ꯔꯥꯝ ꯑꯗꯨꯗ ꯄꯣꯂꯤꯡ ꯄꯔꯁꯣꯅꯦꯜ 274ꯅ ꯁꯔꯨꯛ ꯌꯥꯈꯤ꯫ ꯁꯔꯨꯛ ꯌꯥꯈꯤꯕ ꯃꯤꯑꯣꯏꯁꯤꯡꯗ ꯏꯂꯦꯛꯁꯟꯒꯤ ꯗꯨꯁ ꯑꯦꯟ ꯗꯣꯟꯠꯁ ꯑꯃꯗꯤ ꯏꯂꯦꯛꯁꯟꯒ ꯃꯔꯤ ꯂꯩꯅꯕ ꯏꯟꯐꯣꯔꯃꯦꯁꯟꯁꯤꯡ ꯌꯥꯎꯕ ꯍꯦꯟꯕꯨꯛꯁꯤꯡ ꯌꯦꯟꯊꯣꯛꯈꯤ꯫ ꯇ꯭ꯔꯦꯅꯤꯡ ꯄ꯭ꯔꯣꯒ꯭ꯔꯥꯝ ꯑꯗꯨꯗ ꯄꯥꯎꯇꯤꯟꯁꯩ ꯀꯤꯞꯖꯦꯟ, SDO ꯇꯧꯁꯦꯝ, ꯅꯝꯂꯥꯂꯥꯂꯨꯡ ꯒꯥꯡꯃꯩ, SDO Noney, ꯔꯣꯕꯥꯔꯠꯁꯟ ꯑꯁꯦꯝ, SDO ꯇꯥꯃꯩ ꯑꯃꯗꯤ ꯀꯆꯝꯊꯥꯏ ꯒꯥꯡꯃꯩ, SDO ꯇꯥꯃꯦꯡꯂꯣꯡꯅ ꯃꯥꯁꯇꯔ ꯇ꯭ꯔꯦꯅꯔꯁꯤꯡ ꯑꯣꯏꯅ ꯁꯔꯨꯛ ꯌꯥꯈꯤ꯫ ꯑꯍꯥꯟꯕ ꯐꯦꯖꯀꯤ ꯇ꯭ꯔꯦꯅꯤꯡ ꯑꯁꯤ ꯍꯌꯦꯡ ꯃꯥꯔꯆꯀꯤ ꯇꯥꯡ 19 ꯐꯥꯎꯕ ꯆꯠꯊꯒꯅꯤ ꯍꯥꯏꯔꯤ꯫ ꯃꯅꯤꯄꯨꯔ ꯏꯚꯦꯟꯠ ꯃꯦꯅꯦꯖꯃꯦꯟꯠ, MEMꯅ ꯁꯤꯟꯗꯨꯅ ꯌꯥꯎꯁꯪ ꯀꯨꯝꯍꯩ ꯄꯥꯡꯊꯣꯛꯂꯒꯅꯤ ꯍꯥꯏꯅ MEMꯒꯤ ꯄ꯭ꯔꯣꯒ꯭ꯔꯥꯝ ꯀꯣꯑꯣꯔꯗꯤꯅꯦꯇꯔ ꯀꯤꯔꯟ ꯀꯨꯃꯥꯔ ꯅꯤꯡꯊꯧꯖꯝꯅ ꯄꯥꯎꯃꯤꯁꯤꯡꯗ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯀꯤꯔꯟ ꯀꯨꯃꯥꯔꯅ ꯍꯥꯏꯈꯤ, ꯂꯥꯛꯂꯤꯕ ꯌꯥꯎꯁꯪ ꯀꯨꯝꯍꯩꯒ ꯃꯔꯤ ꯂꯩꯅꯅ ꯆꯠꯂꯤꯕ ꯊꯥꯁꯤꯒꯤ ꯇꯥꯡ 24ꯗ ꯍꯞꯇꯥ ꯀꯥꯡꯖꯩꯕꯨꯡꯗ ꯌꯥꯎꯁꯪ ꯀꯨꯝꯍꯩ ꯍꯥꯏꯅ ꯃꯤꯡꯊꯣꯟꯕ ꯀꯨꯝꯍꯩ ꯑꯃ ꯄꯥꯡꯊꯣꯛꯆꯔꯒꯅꯤ꯫ ꯍꯥꯏꯔꯤꯕ ꯀꯨꯝꯍꯩ ꯑꯁꯤꯒꯤ ꯅꯨꯡꯒꯤ ꯑꯣꯏꯕ ꯋꯥꯈꯜꯂꯣꯟꯗꯤ ꯏꯔꯝꯗꯝ ꯑꯁꯤꯒꯤ ꯃꯥꯡꯁꯤꯜꯂꯛꯂꯤꯕ ꯀꯜꯆꯔꯁꯤꯡ ꯑꯁꯤ ꯈꯔꯗ ꯑꯣꯏꯔꯕꯁꯨ ꯀꯟꯕ ꯉꯝꯒꯗ꯭ꯔꯥ ꯍꯥꯏꯕꯒꯤ ꯄꯥꯟꯗꯝꯗ ꯄꯥꯡꯊꯣꯛꯄꯅꯤ꯫ ꯏꯔꯝꯗꯝ ꯑꯁꯤꯒꯤ ꯂꯩꯖꯔꯝꯕ ꯊꯥꯡ ꯇꯥ ꯃꯁꯥꯟꯅꯁꯤꯡ, ꯃꯨꯛꯅꯥ, ꯏꯅꯥꯠꯀꯤ ꯏꯁꯩ, ꯌꯨꯕꯤ ꯂꯥꯛꯄꯤꯅꯆꯤꯡꯕ ꯃꯈꯜ ꯈꯨꯗꯤꯡꯃꯛꯀꯤ ꯃꯁꯥꯟꯅ ꯄꯥꯡꯊꯣꯛꯀꯅꯤ꯫ ꯆꯤꯡ ꯇꯝ ꯑꯅꯤꯒꯤ ꯅꯨꯡꯁꯤꯅꯕ ꯍꯦꯟꯒꯠꯅꯕ ꯆꯤꯡ ꯇꯝꯒꯤ ꯏꯁꯩ ꯅꯣꯡꯃꯥꯏꯒꯤ ꯊꯧꯔꯝꯁꯨ ꯍꯥꯞꯀꯅꯤ꯫ ꯃꯔꯝ ꯑꯁꯤꯅ ꯀꯜꯆꯔ ꯑꯃꯗꯤ ꯅꯥꯠꯄꯨ ꯀꯟꯅꯤꯡꯕ ꯅꯨꯡꯁꯤꯕꯤꯕꯁꯤꯡꯅ ꯊꯧꯔꯝꯁꯤꯗ ꯁꯔꯨꯛ ꯌꯥꯕꯤꯌꯨ ꯍꯥꯏꯅꯁꯨ ꯀꯤꯔꯟ ꯀꯨꯃꯥꯔꯅ ꯃꯈꯥ ꯇꯥꯅ ꯐꯣꯡꯗꯣꯔꯛꯂꯤ꯫ ꯄꯦꯇ꯭ꯔꯤꯌꯣꯇꯤꯛ ꯔꯥꯏꯇꯔꯁ ꯐꯣꯔꯝ ꯃꯅꯤꯄꯨꯔꯅ ꯁꯤꯟꯗꯨꯅ ꯉꯁꯤ ꯅꯨꯡꯊꯤꯜ ꯄꯨꯡ 1 ꯇꯥꯕ ꯃꯇꯝꯗ ꯃꯅꯤꯄꯨꯔ ꯄ꯭ꯔꯦꯁ ꯀ꯭ꯂꯕꯇ MK ꯁꯔꯣꯖ ꯈꯥꯟꯅ ꯏꯕ ꯍꯤꯡꯅ ꯁꯤꯔꯕ ꯄꯨꯟꯁꯤ ꯍꯥꯏꯅ ꯃꯃꯤꯡ ꯊꯣꯟꯕ ꯂꯥꯏꯔꯤꯛ ꯑꯃ ꯋꯥꯕꯒꯥꯏ ꯀꯦꯟꯗ꯭ꯔꯒꯤ MLA ꯐꯖꯨꯔ ꯔꯍꯤꯝ ꯑꯃꯁꯨꯡ ꯄꯦꯇ꯭ꯔꯤꯌꯣꯇꯤꯛ ꯔꯥꯏꯇꯔꯁ ꯐꯣꯔꯝꯒꯤ ꯄ꯭ꯔꯁꯤꯗꯦꯟꯠ ꯌꯥꯏꯁ꯭ꯀꯨꯜ ꯈ꯭ꯋꯥꯏꯔꯥꯛꯄꯝ ꯑꯅꯤꯅ ꯑꯊꯣꯏꯕ ꯃꯤꯊꯨꯡꯁꯤꯡ ꯑꯣꯏꯗꯨꯅ ꯐꯣꯡꯈ꯭ꯔꯦ꯫ ꯁꯥꯍꯤꯇ꯭ꯌ ꯑꯦꯀꯥꯗꯃꯤ ꯑꯦꯋꯥꯔꯗꯤ ꯔꯘꯨ ꯂꯩꯁꯥꯡꯊꯦꯝꯅ ꯑꯈꯟꯅꯕ ꯃꯤꯊꯨꯡ ꯑꯣꯏꯈꯤꯕ ꯊꯧꯔꯝ ꯑꯗꯨꯗ ꯁꯥꯍꯤꯇ꯭ꯌ ꯑꯦꯀꯥꯗꯃꯤ ꯑꯦꯋꯥꯔꯗꯤ ꯗꯥꯛꯇꯔ S ꯂꯥꯟꯆꯦꯟꯕ ꯃꯩꯇꯩꯅ ꯂꯥꯏꯔꯤꯛ ꯑꯗꯨꯒꯤ ꯃꯔꯝꯗ ꯋꯥ ꯉꯥꯡꯈꯤ ꯍꯥꯏꯔꯦ꯫ ꯀꯛꯆꯤꯡ ꯄꯕ꯭ꯂꯤꯛ ꯁ꯭ꯀꯨꯜ ꯂꯤꯡꯈꯠꯈꯤꯕꯒꯤ 25ꯔꯛꯁꯨꯕ ꯀꯨꯝꯑꯣꯟ ꯄꯥꯂꯟ ꯊꯧꯔꯝꯒ ꯏꯔꯣꯏꯅꯅ ꯑꯦꯖꯨꯀꯦꯁꯅꯦꯜ ꯑꯣꯔꯤꯌꯦꯟꯇꯦꯁꯟ ꯄ꯭ꯔꯣꯒ꯭ꯔꯥꯝ ꯑꯃ ꯉꯁꯤ ꯁ꯭ꯀꯨꯜ ꯑꯁꯤꯗ ꯄꯥꯡꯊꯣꯛꯈ꯭ꯔꯦ꯫ ꯊꯧꯔꯝꯗꯨꯗ ꯀꯛꯆꯤꯡ ꯄꯕ꯭ꯂꯤꯛ ꯁ꯭ꯀꯨꯜꯒꯤ ꯃꯦꯅꯦꯖꯤꯡ ꯀꯃꯤꯇꯤꯒꯤ president P Sampha, social scientist doctor ꯙꯅꯕꯤꯔ ꯂꯥꯏꯁ꯭ꯔꯝ, ꯁ꯭ꯀꯨꯜ ꯑꯁꯤꯒꯤ ꯃꯦꯅꯦꯖꯤꯡ ꯀꯃꯤꯇꯤꯒꯤ ꯁꯦꯀ꯭ꯔꯦꯇꯔꯤ M ꯔꯥꯃꯦꯁ꯭ꯋꯔ ꯑꯃꯗꯤ ꯍꯦꯗ ꯃꯥꯁꯇꯔ L ꯀꯤꯁꯣꯔꯆꯟꯗ꯭ꯔꯅ ꯗꯥꯏꯁꯇ ꯐꯝꯈꯤ꯫ ꯊꯧꯔꯝꯒꯤ ꯃꯅꯨꯡ ꯆꯟꯅ ꯁ꯭ꯀꯨꯜ ꯑꯁꯤꯒꯤ ꯑꯐꯕ ꯃꯍꯩꯔꯣꯏꯁꯤꯡꯗ ꯃꯅꯥ ꯃꯊꯨꯝ ꯌꯦꯟꯊꯣꯛꯄꯒ ꯂꯣꯏꯅꯅ ꯑꯈꯪ ꯑꯍꯩꯁꯤꯡꯅ ꯃꯣꯇꯤꯚꯦꯁꯅꯦꯜ ꯑꯣꯏꯕ ꯁ꯭ꯄꯤꯆꯁꯤꯡꯁꯨ ꯄꯤꯈꯤ ꯍꯥꯏꯔꯤ꯫ ꯗꯤꯁꯑꯦꯕꯜ ꯗꯤꯕꯦꯂꯞꯃꯦꯟꯠ ꯑꯦꯁꯣꯁꯤꯌꯦꯁꯟ ꯃꯅꯤꯄꯨꯔ, DDAMꯒꯤ ꯑꯦꯗꯚꯥꯏꯖꯔ ꯑꯃꯗꯤ ꯍꯨꯏꯜꯆꯤꯌꯔ ꯕꯥꯁꯀꯦꯠꯕꯣꯜꯒꯤ ꯄ꯭ꯔꯁꯤꯗꯦꯟꯠ ꯗꯣꯛꯇꯔ TH ꯆꯟꯗ꯭ꯔꯃꯅꯤꯅ ꯋꯥꯡꯒꯣꯏ ACꯒꯤ ꯃꯅꯨꯡ ꯆꯟꯕ ꯅꯥꯎꯔꯦꯝ ꯆꯝꯄ꯭ꯔꯧꯗ ꯃꯈꯣꯡ ꯑꯅꯤꯃꯛ ꯆꯠꯄ ꯉꯝꯗ꯭ꯔꯕ ꯂꯣꯡꯖꯝ ꯁꯅꯥꯇꯣꯝꯕꯤꯒꯤ ꯃꯌꯨꯝ ꯁꯥꯅꯅꯕ ꯄꯣꯠꯂꯝꯁꯤꯡ ꯄꯤꯗꯨꯅ ꯃꯇꯦꯡ ꯄꯥꯡꯈ꯭ꯔꯦ꯫ ꯇꯦꯡꯕꯥꯡꯕ ꯑꯗꯨꯒ ꯃꯔꯤ ꯂꯩꯅꯅ DDAMꯒꯤ ꯑꯦꯗꯚꯥꯏꯖꯔ ꯗꯣꯛꯇꯔ TH ꯆꯟꯗ꯭ꯔꯃꯅꯤꯅ ꯍꯥꯏ, ꯂꯝꯗꯝ ꯑꯁꯤꯒꯤ ꯃꯤꯃꯥꯟꯅꯗ꯭ꯔꯕ ꯃꯤꯑꯣꯏꯁꯤꯡꯒꯤꯗꯃꯛꯇ ꯂꯩꯔꯤꯕ ꯂꯩꯉꯥꯛꯅ ꯄꯥꯏꯈꯠꯂꯤꯕ ꯁ꯭ꯀꯤꯝꯁꯤꯡ ꯑꯁꯤꯕꯨ ꯐꯪꯍꯟꯅꯕ ꯍꯣꯠꯅꯕꯗ ꯃꯔꯤ ꯂꯩꯅꯕ ꯑꯣꯊꯣꯔꯤꯇꯤꯁꯤꯡꯅ ꯄꯨꯛꯆꯦꯜ ꯁꯦꯡꯅ ꯊꯕꯛ ꯇꯧꯕ ꯃꯔꯨ ꯑꯣꯏ꯫ ꯃꯤꯃꯥꯟꯅꯗ꯭ꯔꯕꯁꯤꯡꯒꯤ ꯂꯩꯔꯤꯕ ꯁ꯭ꯀꯤꯝꯁꯤꯡ ꯑꯁꯤꯕꯨ ꯃꯔꯤ ꯂꯩꯅꯕ ꯑꯣꯊꯣꯔꯤꯇꯤꯁꯤꯡꯅ ꯃꯁꯥ ꯀꯣꯝꯊꯣꯛꯅꯕ ꯍꯣꯠꯅꯗꯨꯅ ꯂꯩꯔꯕꯗꯤ ꯂꯩꯉꯥꯛ ꯑꯁꯤꯅ ꯄꯥꯏꯈꯠꯂꯤꯕ ꯃꯤꯃꯥꯟꯅꯗ꯭ꯔꯕꯁꯤꯡꯒꯤ ꯁ꯭ꯀꯤꯝꯁꯤꯡ ꯑꯁꯤꯒꯤ ꯋꯥꯍꯟꯊꯣꯛ ꯂꯩꯇꯕꯒ ꯆꯞ ꯃꯥꯟꯅꯔꯒꯅꯤ꯫ ꯃꯈꯣꯡ ꯑꯅꯤꯃꯛ ꯆꯠꯄ ꯉꯝꯗꯗꯨꯅ ꯂꯩꯔꯤꯕ L ꯁꯅꯥꯇꯣꯝꯕꯅ DDAMꯅ ꯄꯥꯡꯂꯛꯄ ꯇꯦꯡꯕꯥꯡ ꯑꯁꯤꯕꯨ ꯇꯔꯥꯝꯅ ꯑꯣꯛꯂꯗꯨꯅ ꯃꯍꯥꯛꯅ ꯍꯥꯏ, ꯍꯨꯏꯜꯆꯤꯌꯔꯒꯤ ꯃꯇꯦꯡ ꯌꯥꯎꯗꯅ ꯆꯠꯄ ꯉꯝꯗ꯭ꯔꯕ ꯑꯩꯕꯨ ꯂꯩꯉꯥꯛꯀꯤ ꯃꯔꯤ ꯂꯩꯅꯕ ꯑꯣꯊꯣꯔꯤꯇꯤ ꯈꯔꯅ ꯍꯥꯎꯁꯤꯡ ꯂꯣꯟ ꯐꯪꯂꯦ, ꯌꯨꯝꯒꯤ ꯐꯥꯎꯟꯗꯦꯁꯟ ꯍꯧꯔꯣ, ꯄꯩꯁꯥ ꯀꯥꯞꯂꯛꯂꯒꯦ ꯍꯥꯏꯅ ꯁꯣꯏꯅꯥꯏꯗꯨꯅ ꯂꯩꯔꯤꯕ ꯑꯩꯕꯨ ꯀꯔꯦꯝ ꯀꯊꯥꯏꯅ ꯇꯧꯔꯛꯄ ꯑꯁꯤ ꯃꯤꯑꯣꯏꯕꯒꯤ ꯃꯤꯅꯨꯡꯁꯤ ꯋꯥꯡꯃꯗ ꯆꯠꯊꯕ ꯊꯧꯑꯣꯡꯅꯤ꯫ ꯗꯤꯄꯥꯔꯠꯃꯦꯟꯠꯀꯤꯅꯤ ꯍꯥꯏꯕ ꯑꯣꯊꯣꯔꯤꯇꯤ ꯈꯔꯅ ꯃꯤꯃꯥꯟꯅꯗ꯭ꯔꯕ ꯀꯌꯥꯒꯤꯗꯃꯛ ꯂꯩꯉꯥꯛꯅ ꯄꯤꯔꯤꯕ ꯁ꯭ꯀꯤꯝꯁꯤꯡ ꯑꯁꯤꯕꯨ ꯐꯪꯍꯟꯕꯒꯤ ꯃꯍꯨꯠꯇ ꯃꯁꯥ ꯀꯣꯝꯊꯣꯛꯅꯕ ꯑꯣꯏꯗ ꯄꯥꯗꯕ ꯀꯌꯥ ꯍꯥꯏꯖꯤꯟꯗꯨꯅ ꯇꯧꯔꯤꯕ ꯑꯁꯤ ꯌꯥꯅꯤꯡꯗꯦ꯫ ꯃꯁꯤ ꯑꯊꯨꯕ ꯃꯇꯝꯗ ꯂꯩꯉꯥꯛꯅ ꯃꯤꯠꯌꯦꯡ ꯆꯪꯍꯟꯅꯤꯡꯏ꯫ ꯂꯣꯏꯅꯅ ꯁꯣꯏꯅꯥꯏꯗꯨꯅ ꯂꯩꯔꯤꯕ ꯑꯩꯍꯥꯛꯄꯨ DDAMꯅ ꯃꯇꯦꯡ ꯄꯥꯡꯕꯤꯔꯛꯄ ꯑꯁꯤ ꯍꯥꯏꯅꯤꯡꯉꯥꯏ ꯂꯩꯇꯅ ꯊꯥꯒꯠꯂꯤ ꯍꯥꯏꯅ ꯐꯣꯡꯗꯣꯛꯈꯤ꯫ ꯇꯦꯡꯕꯥꯡꯕꯒꯤ ꯊꯧꯔꯝ ꯑꯗꯨꯗ DDAMꯒꯤ ꯁꯦꯀ꯭ꯔꯦꯇꯔꯤ MD ꯌꯨꯅꯨꯁꯁꯨ ꯁꯔꯨꯛ ꯌꯥꯈꯤ꯫ ꯑꯃꯒꯤꯗꯤ ꯗꯥꯎ, ꯑꯩꯈꯣꯏ ꯂꯥꯏꯕꯛ ꯏꯁꯣꯔꯅ ꯊꯧꯖꯥꯟꯕꯤꯗꯅ ꯌꯥꯕꯤꯔꯒꯁꯨ, ꯑꯇꯣꯞꯄ ꯃꯤꯑꯣꯏ 54,000ꯁꯦ ꯗꯤꯁꯑꯦꯕꯜ ꯗꯤꯕꯦꯂꯞꯃꯦꯟꯠ ꯑꯦꯁꯣꯁꯤꯌꯦꯁꯟꯅ ꯑꯩꯈꯣꯏꯅ ꯂꯣꯏꯅ ꯄꯥꯡꯕ ꯉꯝꯗ꯭ꯔꯒꯁꯨ ꯑꯩꯈꯣꯏ ꯊꯧꯔꯥꯡꯗꯤ ꯇꯧꯏ꯫ ꯑꯗꯨꯕꯨ ꯃꯈꯣꯏꯗꯁꯨ ꯁꯨꯃꯥꯏꯅ ꯑꯩꯈꯣꯏꯒꯤ ꯐꯥꯎꯟꯗꯦꯁꯟ ꯍꯥꯟꯅ ꯍꯧꯕꯤꯔꯣ, ꯈꯣꯡ ꯑꯅꯤꯃꯛꯁꯨ ꯆꯠꯄ ꯉꯝꯗ꯭ꯔꯦꯕ ꯃꯥꯒꯤ ꯁꯥꯔ, ꯍꯣꯔꯦꯟ ꯑꯗꯨꯝ ꯌꯦꯡꯕꯤꯌꯨ꯫ ꯑꯗꯨꯅ ꯃꯍꯥꯛꯀꯤꯗ ꯑꯩꯈꯣꯏꯅ ꯇꯉꯥꯏ ꯐꯗ꯭ꯔꯗꯤ ꯄꯥꯡ, ꯑꯗꯨꯕꯨ ꯑꯇꯣꯞꯄ ꯃꯌꯥꯝꯗꯣ ꯑꯗꯨꯒꯤꯗꯃꯛꯁꯨ ꯑꯁꯨꯃꯥꯏꯅ ꯇꯧꯕꯤꯕꯁꯦ ꯗꯤꯁꯑꯦꯕꯜ ꯐꯤꯖꯤꯀꯤ ꯃꯅꯤꯁꯤꯡ ꯁꯤꯒꯤ ꯑꯣꯏꯅꯗꯤ ꯌꯥꯔꯤꯕꯃꯈꯩꯗꯤ ꯈꯤꯇꯪ ꯀꯣꯝꯊꯣꯛꯄꯤꯌꯨ ꯍꯥꯏꯕ ꯑꯄꯤꯜꯗꯨ ꯃꯔꯤ ꯂꯩꯅꯕ ꯑꯣꯊꯣꯔꯤꯇꯤꯗ ꯑꯩꯈꯣꯏ ꯊꯝꯖꯕꯅꯤ꯫ ꯚꯤꯛꯇꯣꯔꯤ ꯍꯥꯏ ꯁ꯭ꯀꯨꯜ ꯀꯛꯆꯤꯡꯒꯤ 22ꯁꯨꯕ ꯑꯦꯅꯨꯋꯦꯜ ꯁ꯭ꯄꯣꯔꯠꯁ ꯃꯤꯠ 2019 ꯉꯁꯤ ꯍꯧꯗꯣꯛꯈ꯭ꯔꯦ꯫ ꯅꯨꯃꯤꯠ 3ꯅꯤ ꯆꯨꯞꯅ ꯆꯠꯊꯒꯗꯕ ꯁ꯭ꯄꯣꯔꯠꯁ ꯃꯤꯠ ꯑꯗꯨ ꯉꯁꯤ ꯍꯧꯗꯣꯛꯄꯒꯤ ꯊꯧꯔꯝꯗ ꯁ꯭ꯀꯨꯜ ꯑꯁꯤꯒꯤ ꯁ꯭ꯀꯨꯜ ꯃꯦꯅꯦꯖꯃꯦꯟꯠ ꯀꯃꯤꯇꯤꯒꯤ ꯄ꯭ꯔꯁꯤꯗꯦꯟꯠ ꯌꯦꯡꯈꯣꯝ ꯀꯦꯡꯕꯅ ꯔꯤꯕꯟ ꯀꯛꯇꯨꯅ ꯑꯦꯅꯨꯋꯦꯜ ꯁ꯭ꯄꯣꯔꯠꯁ ꯃꯤꯠ ꯑꯗꯨ ꯍꯧꯗꯣꯛꯈꯤ꯫ ꯇꯨꯡꯗ ꯁ꯭ꯀꯨꯜ ꯑꯁꯤꯒꯤ ꯄ꯭ꯔꯤꯟꯁꯤꯄꯥꯜ Ksh ꯔꯟꯖꯟꯅ ꯃꯩꯔꯥ ꯆꯨꯈꯠꯇꯨꯅ ꯁ꯭ꯄꯣꯔꯠꯁ ꯃꯤꯠ ꯑꯁꯤꯒꯤ ꯄꯥꯎꯖꯦꯜ ꯄꯨꯕ ꯃꯩꯔꯥ ꯔꯦꯂꯤ ꯑꯃ ꯅꯝꯊꯥꯈꯤ꯫ ꯃꯩꯔꯥ ꯔꯦꯂꯤ ꯑꯗꯨꯅ ꯀꯛꯆꯤꯡ ꯀꯩꯊꯦꯜ ꯌꯥꯎꯅ ꯀꯛꯆꯤꯡꯒꯤ ꯇꯣꯉꯥꯟ ꯇꯣꯉꯥꯟꯕ ꯃꯐꯝꯁꯤꯡꯗ ꯀꯣꯏꯅ ꯆꯠꯇꯨꯅ ꯁ꯭ꯄꯣꯔꯠꯁ ꯃꯤꯠ ꯑꯁꯤꯒꯤ ꯄꯥꯎꯖꯦꯜ ꯄꯤꯈꯤ꯫ MMS genius academy ꯀꯛꯆꯤꯡ ꯈꯨꯟꯌꯥꯏ ꯂꯩꯀꯥꯏꯒꯤ ꯅꯤꯄꯥꯜꯂꯛꯁꯨꯕ ꯁ꯭ꯄꯣꯔꯠꯁ ꯃꯤꯠ 2019 ꯉꯁꯤꯗꯒꯤ ꯍꯧꯈ꯭ꯔꯦ꯫ ꯊꯧꯔꯝꯒꯤ ꯁꯔꯨꯛ ꯑꯃ ꯑꯣꯏꯅ ꯃꯅꯥ ꯃꯊꯨꯝ ꯌꯦꯟꯊꯣꯛꯄꯒꯤ ꯊꯧꯔꯝ ꯑꯃꯁꯨ ꯄꯥꯡꯊꯣꯛꯈꯤ꯫ ꯉꯁꯤꯒꯤ ꯊꯧꯔꯝꯗꯨꯗ ꯗꯥꯏꯠꯀꯤ ꯄ꯭ꯔꯤꯟꯁꯤꯄꯥꯜ ꯔꯤꯇꯥꯌꯔ, ꯉꯥꯛꯄꯤꯒꯅꯤ, ꯗꯥꯏꯠꯀꯤ ꯔꯤꯇꯥꯌꯔ ꯄ꯭ꯔꯤꯟꯁꯤꯄꯥꯜ N ꯕꯤꯔꯃꯪꯒꯣꯜ, ꯔꯤꯇꯥꯌꯔ ꯇꯤꯆꯔ P ꯆꯥꯎꯕ, ꯔꯤꯇꯥꯌꯔ DO LIC Ksh ꯃꯪꯒꯤ ꯑꯃꯗꯤ ꯔꯤꯇꯥꯌꯔ ꯇꯤꯆꯔ N ꯑꯃꯨꯌꯥꯏꯃꯅ ꯄ꯭ꯔꯁꯤꯗꯦꯟꯠ ꯃꯦꯝꯕꯔꯁꯤꯡ ꯑꯣꯏꯅ ꯗꯥꯏꯁꯇ ꯐꯝꯈꯤ꯫ ꯁ꯭ꯄꯣꯔꯠ ꯃꯤꯠ ꯑꯁꯤ ꯅꯨꯃꯤꯠ 3ꯅꯤ ꯆꯨꯞꯅ ꯆꯠꯊꯒꯗꯕꯅꯤ ꯍꯥꯏꯔꯤ꯫ ꯉꯁꯤ 43 ꯑꯁꯥꯝ ꯔꯥꯏꯐꯜꯁ ꯃꯣꯔꯦꯅ ꯁꯤꯟꯗꯨꯅ ꯃꯣꯔꯦꯒꯤ ꯒꯦꯠ ꯅꯝꯕꯔ 4ꯗ ꯂꯩꯕ ꯄꯣꯁꯇ ꯃꯣꯔꯦ ꯑꯃꯗꯤ ꯃꯣꯔꯦꯒꯤ ꯑꯀꯣꯏꯕꯗ ꯂꯩꯕ ꯆꯤꯐꯁꯤꯡꯒꯤ ꯑꯣꯏꯕ ꯑꯋꯥ ꯑꯅꯥ ꯑꯃꯗꯤ ꯑꯋꯥꯠ ꯑꯄꯥꯁꯤꯡ ꯇꯥꯊꯣꯛ ꯇꯥꯁꯤꯟ ꯇꯧꯅꯕꯒꯤ ꯊꯧꯔꯝ ꯑꯃ ꯄꯥꯡꯊꯣꯛꯈ꯭ꯔꯦ꯫ ꯊꯧꯔꯝ ꯑꯗꯨꯗ ꯚꯤꯂꯦꯖ ꯆꯤꯐꯁꯤꯡꯒꯤ ꯃꯥꯏꯀꯩꯗꯒꯤ ꯃꯥꯒꯤ ꯃꯥꯒꯤ ꯈꯨꯟꯒꯤ ꯑꯋꯥꯠ ꯑꯄꯥ ꯑꯃꯗꯤ ꯈꯨꯗꯣꯡꯆꯥꯗꯕ ꯀꯌꯥ ꯃꯥꯌꯣꯛꯅꯔꯤꯕꯁꯤꯡꯒꯤ ꯃꯇꯥꯡꯗ ꯑꯁꯥꯝ ꯔꯥꯏꯐꯜꯁꯇꯒꯤ ꯃꯇꯦꯡ ꯄꯤꯕꯤꯅꯕ ꯋꯥꯐꯝ ꯀꯌꯥ ꯐꯣꯡꯗꯣꯛꯅꯈꯤ꯫ 43 ꯑꯁꯥꯝ ꯔꯥꯏꯐꯜꯁꯀꯤ CO Sumit ꯁꯨꯠꯅ ꯚꯤꯂꯦꯖ ꯆꯤꯐꯁꯤꯡꯒꯤ ꯋꯥꯐꯝꯁꯤꯡ ꯇꯥꯔꯕ ꯃꯇꯨꯡꯗ ꯑꯁꯥꯝ ꯔꯥꯏꯐꯜꯁꯅ ꯇꯧꯕ ꯌꯥꯕ ꯊꯕꯛ ꯊꯧꯔꯝ ꯈꯨꯗꯤꯡꯃꯛ ꯄꯥꯡꯊꯣꯛꯀꯅꯤ, ꯑꯗꯨꯒ ꯃꯈꯣꯏꯒꯤ ꯋꯥꯡꯃꯗ ꯂꯩꯕꯁꯤꯡꯅ ꯃꯔꯤ ꯂꯩꯅꯕꯁꯤꯡꯗ ꯍꯥꯏꯖꯗꯨꯅ ꯚꯤꯂꯦꯖ ꯆꯤꯐꯁꯤꯡꯅ ꯊꯦꯡꯅꯔꯤꯕ ꯑꯋꯥꯕꯁꯤꯡ ꯑꯁꯤ ꯀꯣꯛꯍꯟꯒꯅꯤ ꯍꯥꯏꯕꯒꯤ ꯋꯥꯐꯝꯁꯤꯡ ꯐꯣꯡꯗꯣꯛꯈꯤ꯫ ꯊꯧꯔꯝ ꯑꯗꯨꯗ 43 ꯑꯁꯥꯝ ꯔꯥꯏꯐꯜꯁꯀꯤ ꯇꯥꯎꯟ ꯀꯃꯥꯟꯗꯔ ꯃꯦꯖꯔ RK Sharma, major Akshay Sharma ꯑꯃꯗꯤ ꯑꯇꯩ ꯑꯣꯐꯤꯁꯔ ꯀꯌꯥꯁꯨ ꯁꯔꯨꯛ ꯌꯥꯈꯤ꯫ ꯇꯦꯡꯅꯧꯄꯜ ꯗꯤꯁꯇ꯭ꯔꯤꯛꯀꯤ ꯃꯅꯨꯡ ꯆꯟꯅ ꯂꯩꯕ ꯔꯦꯜꯔꯥꯝ ꯚꯤꯂꯦꯖꯇ ꯄ꯭ꯔꯥꯏꯃꯥꯔꯤ ꯍꯦꯜꯊ ꯁꯦꯟꯇꯔꯒꯤ ꯕꯤꯜꯗꯤꯡ ꯁꯥꯕ ꯍꯧꯔꯝꯂꯒ ꯂꯣꯏꯁꯤꯟꯗꯅ ꯂꯩꯔꯤꯕ ꯑꯁꯤ ꯂꯩꯉꯥꯛ ꯑꯁꯤꯅ ꯑꯊꯨꯕ ꯃꯇꯝꯗ ꯂꯣꯏꯁꯤꯟꯗ꯭ꯔꯕꯗꯤ ꯃꯈꯜ ꯃꯈꯥ ꯀꯌꯥꯒꯤ ꯈꯣꯡꯖꯪ ꯆꯪꯁꯤꯜꯂꯒꯅꯤ ꯍꯥꯏꯅ ꯁꯣꯁꯤꯌꯦꯜ ꯋꯥꯔꯀꯔ ꯃꯣꯃꯣ ꯇꯣꯟꯇꯣꯉꯥꯅ ꯐꯣꯡꯗꯣꯛꯈ꯭ꯔꯦ꯫ ꯍꯤꯔꯝ ꯑꯁꯤꯒꯤ ꯃꯇꯥꯡꯗ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎ-ꯏꯐꯝ ꯑꯃꯗ ꯁꯣꯁꯤꯌꯦꯜ ꯋꯥꯔꯀꯔ ꯃꯣꯃꯣ ꯇꯣꯟꯇꯣꯉꯥꯅ ꯍꯥꯏꯈꯤ, PHC ꯑꯁꯤꯗ ꯗꯣꯛꯇꯔ ꯂꯩꯔꯕꯁꯨ ꯕꯤꯜꯗꯤꯡ ꯂꯩꯇꯕꯅ ꯂꯝꯗꯝ ꯑꯁꯣꯝꯒꯤ ꯃꯤꯌꯥꯝ ꯑꯅꯥ ꯑꯌꯦꯛꯇ PHC ꯂꯩꯕꯒꯤ ꯀꯔꯤ ꯑꯃꯠꯇ ꯀꯥꯟꯅꯗ꯭ꯔꯦ꯫ ꯍꯤꯔꯝ ꯑꯁꯤꯒ ꯃꯔꯤ ꯂꯩꯅꯅ BJPꯒꯤ ꯑꯅꯧꯕ ꯂꯩꯉꯥꯛꯀꯤ ꯍꯦꯜꯊ ꯐꯦꯃꯤꯂꯤ ꯋꯦꯜꯐꯤꯌꯔꯒꯤ ꯃꯤꯅꯤꯁꯇꯔꯗ ꯃꯦꯃꯣꯔꯦꯟꯗꯝ ꯑꯃ ꯄꯤꯁꯤꯟꯈ꯭ꯔꯦ꯫ ꯍꯥꯏꯔꯤꯕ PHC ꯑꯁꯤ ꯊꯥ 3 ꯃꯅꯨꯡꯗ BJPꯅ ꯂꯨꯆꯤꯡꯕ ꯂꯩꯉꯥꯛꯅ ꯂꯣꯏꯁꯤꯟꯗ꯭ꯔꯕꯗꯤ ꯃꯈꯜ ꯃꯈꯥ ꯀꯌꯥꯒꯤ ꯑꯀꯟꯕ ꯈꯣꯡꯖꯪꯁꯤꯡ ꯆꯪꯁꯤꯜꯂꯒꯅꯤ ꯍꯥꯏꯈꯤ꯫ ꯃꯤꯒꯤ ꯌꯨꯝꯗ ꯈꯪꯗꯦ, ꯈꯨꯟ ꯑꯃꯒꯤ ꯌꯨꯝꯗ ꯈꯪꯗꯦ, ꯑꯗꯨꯝ ꯃꯣꯏꯅ ꯂꯥꯛꯑꯒ ꯂꯦꯛꯂꯒ ꯊꯕꯛ ꯇꯧꯕꯁꯤ, ꯑꯁꯤꯁꯨ ꯃꯣꯏꯗꯁꯨ ꯌꯥꯝ ꯅꯨꯡꯉꯥꯏꯇꯕ, ꯑꯗꯨꯒ ꯑꯩꯈꯣꯏ ꯄ꯭ꯔꯖꯥꯗꯁꯨ ꯏꯟꯀꯟꯚꯤꯅꯤꯌꯦꯟꯁ ꯑꯣꯏꯕ꯫ ꯑꯗꯨ ꯃꯁꯤ ꯃꯔꯝ ꯑꯣꯏꯗꯨꯅ ꯑꯊꯨꯕ ꯃꯇꯝꯗ ꯑꯁꯤ ꯄ꯭ꯔꯥꯏꯃꯔꯤ ꯍꯦꯜꯊ ꯁꯦꯟꯇꯔꯁꯦ ꯁꯥꯕꯤꯌꯨ ꯍꯥꯏꯕꯁꯦ ꯑꯩꯈꯣꯏꯒꯤ ꯑꯄꯤꯜꯅꯤ꯫ ꯉꯁꯤ ꯅꯨꯡꯊꯤꯜ ꯄꯨꯡ 1:30ꯔꯣꯝ ꯇꯥꯕꯗ ꯇꯦꯡꯅꯧꯄꯜ ꯗꯤꯁꯇ꯭ꯔꯤꯛꯀꯤ ꯄꯨꯂꯤꯁꯀꯤ SP Th ꯕꯤꯀ꯭ꯔꯝꯖꯤꯠꯀꯤ ꯃꯤꯠꯌꯦꯡ ꯃꯈꯥꯗ CDMOꯒꯤ DSP Thomas ꯊꯣꯛꯆꯣꯝ, CDO ꯃꯣꯔꯦꯒꯤ ꯏꯟꯆꯥꯔꯖ ꯁꯨꯕꯦꯗꯥꯔ K ꯏꯕꯨꯡꯉꯣꯕꯤꯅ ꯂꯨꯆꯤꯡꯕ ꯇꯤꯝ ꯑꯃꯗꯤ 43 AR ꯀꯥꯡꯕꯨꯁꯨ ꯌꯥꯎꯕ ꯑꯄꯨꯟꯕ ꯁꯦꯀ꯭ꯌꯨꯔꯤꯇꯤꯒꯤ ꯇꯤꯝ ꯑꯃꯅ ꯄ꯭ꯔꯤꯄꯥꯛ ꯄ꯭ꯔꯣꯒꯤ ꯀꯦꯗꯔ ꯑꯃ ꯃꯣꯔꯦ ꯋꯥꯔꯗ ꯅꯝꯕꯔ 4ꯗꯒꯤ ꯐꯥꯔꯦ꯫ ꯁꯦꯀ꯭ꯌꯨꯔꯤꯇꯤꯒꯤ ꯑꯄꯨꯟꯕ ꯇꯤꯝ ꯑꯗꯨꯅ ꯃꯣꯔꯦ ꯋꯥꯔꯗ ꯅꯝꯕꯔ 4ꯗ ꯊꯤ ꯍꯨꯝꯕꯒꯤ ꯊꯕꯛ ꯆꯠꯊꯕꯗ ꯐꯥꯔꯕ ꯃꯤꯑꯣꯏ ꯑꯗꯨꯗꯤ ꯋꯥꯍꯦꯡꯕꯝ ꯅꯣꯡꯊꯥꯡ ꯑꯦꯂꯥꯏꯁ ꯁꯣꯃꯔꯖꯤꯠ, ꯑꯄꯣꯛꯄ W ꯃꯅꯥꯎ, ꯁꯦꯛꯃꯥꯏꯖꯤꯡ ꯃꯃꯥꯡ ꯂꯩꯀꯥꯏꯗꯒꯤꯅꯤ꯫ ꯃꯍꯥꯛꯀꯤ ꯔꯦꯡꯛꯅ ꯁꯦꯜꯐ ꯁ꯭ꯇꯥꯏꯜ ꯁꯦꯀꯦꯟ ꯂꯦꯐꯇꯤꯅꯦꯟꯠꯅꯤ꯫ ꯃꯍꯥꯛꯀꯤ ꯃꯊꯛꯇ ꯃꯈꯥ ꯇꯥꯕ ꯏꯟꯚꯦꯁꯇꯤꯒꯦꯁꯟ ꯆꯠꯊꯅꯕꯒꯤꯗꯃꯛ ꯃꯣꯔꯦ ꯄꯨꯂꯤꯁꯇ ꯁꯤꯟꯅꯈ꯭ꯔꯦ ꯍꯥꯏꯔꯤ꯫ ꯔꯤꯝꯁꯇ ꯑꯣꯄꯔꯦꯁꯟ ꯇꯧꯒꯅꯤ ꯍꯥꯏꯗꯨꯅ ꯑꯅꯤꯔꯛ ꯑꯣꯄꯔꯦꯁꯟ ꯊꯤꯌꯦꯇꯔꯗ ꯏꯟꯁꯤꯟꯗꯨꯅ ꯀꯨꯏꯅ ꯉꯥꯏꯍꯜꯂꯕ ꯃꯇꯨꯡꯗ ICU ꯋꯥꯔꯗ ꯍꯥꯡꯗ꯭ꯔꯦ ꯍꯥꯏꯗꯨꯅ ꯇꯧꯗꯅ ꯍꯔꯥꯁꯃꯦꯟꯠ ꯄꯤꯔꯤꯕ ꯑꯁꯤꯒꯤ ꯃꯔꯝ ꯑꯣꯊꯣꯔꯤꯇꯤꯅ ꯁꯦꯡꯗꯣꯛꯄꯤꯔꯛꯎ ꯍꯥꯏꯅ ꯔꯤꯝꯁꯇ ꯂꯥꯌꯦꯡꯂꯨꯕ ꯀꯛꯆꯤꯡꯗꯒꯤ N ꯄꯤꯁꯛꯅ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯃꯤꯁꯤꯡꯒ ꯎꯅꯕ ꯑꯃꯗ ꯐꯣꯡꯗꯣꯛꯈ꯭ꯔꯦ꯫ ꯃꯍꯥꯛꯅ ꯍꯥꯏ, ꯍꯧꯈꯤꯕ ꯖꯅꯋꯥꯔꯤꯒꯤ ꯇꯥꯡ 2ꯗ ꯊꯕꯥꯛꯀꯤ ꯁꯔꯨꯛꯇ ꯅꯨꯡꯉꯥꯏꯇꯕꯗꯒꯤ ꯔꯤꯝꯁꯇ ꯂꯥꯌꯦꯡꯕ ꯂꯥꯛꯈꯤꯕꯅꯤ꯫ ꯃꯁꯤꯒꯤ ꯃꯇꯨꯡꯗ ꯑꯅꯥꯕꯁꯤ ꯑꯣꯄꯔꯦꯁꯟ ꯇꯧꯗꯕ ꯌꯥꯔꯣꯏ ꯍꯥꯏꯗꯨꯅ ꯑꯣꯄꯔꯦꯁꯟ ꯇꯧꯅꯕ ꯐꯦꯕ꯭ꯔꯨꯋꯥꯔꯤꯒꯤ ꯇꯥꯡ 4ꯗ ꯑꯣꯄꯔꯦꯁꯟ ꯊꯤꯌꯦꯇꯔꯗ ꯏꯟꯁꯤꯟꯈꯤ꯫ ꯑꯗꯨꯕꯨ ꯀꯨꯏꯅ ꯉꯥꯏꯔꯕ ꯃꯇꯨꯡꯗ ICU ꯕꯦꯗ ꯍꯥꯡꯗ꯭ꯔꯦ ꯍꯥꯏꯗꯨꯅ ꯑꯣꯄꯔꯦꯁꯟ ꯇꯧꯗꯨꯅ ꯑꯃꯨꯛ ꯏꯟꯊꯣꯔꯛꯈꯤ꯫ ꯍꯥꯏꯔꯤꯕ ꯑꯣꯄꯔꯦꯁꯟ ꯑꯁꯤ ꯑꯃꯨꯛ ꯍꯟꯅ ꯇꯧꯅꯕ ꯃꯥꯔꯆꯀꯤ ꯇꯥꯡ 4ꯗ ꯑꯣꯄꯔꯦꯁꯟ ꯊꯤꯌꯦꯇꯔꯗ ꯑꯃꯨꯛ ꯏꯟꯁꯤꯟꯈꯤ, ꯂꯣꯏꯅꯅ ꯍꯧꯈꯤꯕꯗ ꯇꯧꯕꯒꯨꯝꯅ ꯑꯃꯨꯛ ꯏꯟꯊꯣꯔꯛꯈꯤ ꯍꯥꯏꯅ ꯃꯍꯥꯛꯅ ꯃꯈꯥ ꯇꯥꯅ ꯍꯥꯏꯈꯤ꯫ ꯂꯣꯏꯅꯅ ꯃꯍꯥꯛꯄꯨ ꯌꯦꯡꯂꯤꯕ ꯗꯣꯛꯇꯔꯅ ꯑꯅꯥꯕꯁꯤ ꯔꯥꯖ ꯃꯦꯗꯤꯁꯤꯇꯤꯗ ꯑꯣꯄꯔꯦꯁꯟ ꯇꯧꯁꯤ ꯍꯥꯏꯔꯛꯈꯤ꯫ ꯃꯁꯤꯗ ꯂꯩꯇ ꯂꯥꯏꯔꯕꯅꯤꯅ ꯔꯥꯖ ꯃꯦꯗꯤꯁꯤꯇꯤꯗ ꯇꯧꯕ ꯉꯝꯂꯣꯏ ꯍꯥꯏꯗꯨꯅ ꯗꯣꯛꯇꯔ ꯑꯃꯗ ꯇꯥꯟꯅꯔꯨꯕꯗ ꯑꯣꯄꯔꯦꯁꯟ ꯇꯧꯗ꯭ꯔꯕꯁꯨ ꯌꯥꯔꯅꯤ ꯍꯥꯏꯅ ꯍꯧꯖꯤꯛ ꯍꯛꯆꯥꯡ ꯐꯅ ꯂꯩꯔꯦ ꯍꯥꯏꯅ ꯐꯣꯡꯗꯣꯔꯛꯈꯤ꯫ ꯍꯥꯏꯔꯤꯕ ꯍꯤꯔꯝꯁꯤꯗ ꯀꯔꯤ ꯃꯔꯝꯒꯤ ꯃꯍꯥꯛꯄꯨ ꯑꯣꯄꯔꯦꯁꯟ ꯇꯧꯅꯤ ꯍꯥꯏꯗꯨꯅ ꯍꯔꯥꯁꯃꯦꯟ ꯄꯤꯔꯤꯕꯁꯤ ꯀꯔꯤꯒꯤꯅꯣ ꯑꯃꯗꯤ ꯑꯦꯝꯁꯀꯤ ꯊꯥꯛꯀ ꯃꯥꯟꯅꯔꯛꯂꯦ ꯍꯥꯏꯔꯤꯕ ꯔꯤꯝꯁ ꯑꯁꯤꯗ ꯏꯟꯐ꯭ꯔꯥꯁ꯭ꯇ꯭ꯔꯛꯆꯔꯁꯤꯡꯅꯆꯤꯡꯕ ꯑꯋꯥꯠꯄꯁꯤꯡ ꯃꯔꯤ ꯂꯩꯅꯕ ꯑꯣꯊꯣꯔꯤꯇꯤꯅ ꯌꯦꯡꯁꯤꯟꯕꯤꯌꯨ ꯍꯥꯏꯅ ꯃꯍꯥꯛꯅ ꯃꯈꯥ ꯇꯥꯅ ꯐꯣꯡꯗꯣꯔꯛꯂꯤ꯫ ꯑꯣꯄꯔꯦꯁꯟꯁꯤ ꯗꯔꯀꯥꯔ ꯑꯣꯏ ꯍꯥꯏꯅ ꯄꯨꯊꯣꯔꯛꯈꯤꯕ ꯄꯣꯠ, ꯑꯗꯨꯒ ꯅꯤꯅꯤ ꯃꯉꯥꯅꯤ ꯆꯣꯟꯊꯔ ꯃꯇꯨꯡꯗ ꯑꯩꯅ ꯑꯇꯣꯞꯄ ꯗꯣꯛꯇꯔꯁꯤꯡ ꯇꯥꯟꯅꯕ ꯃꯇꯝꯗ ꯑꯣꯄꯔꯦꯁꯟ ꯗꯔꯀꯥꯔ ꯑꯣꯏꯗ꯭ꯔꯦ ꯍꯥꯏꯕ ꯄꯣꯠ ꯑꯅꯤꯁꯤꯒꯤ ꯈꯦꯠꯅꯕ ꯑꯃ, ꯑꯃꯁꯨꯡ ꯑꯣꯄꯔꯦꯁꯟ ꯇꯧꯅꯤ ꯇꯧꯅꯤꯅ ꯏꯟꯁꯤꯜꯂꯒ ꯑꯅꯤꯔꯛ ꯏꯟꯊꯣꯔꯛꯈꯤꯕꯒꯤ ꯃꯔꯝ, ꯑꯩꯉꯣꯟꯗ ꯍꯔꯥꯁꯃꯦꯟ ꯑꯃ ꯄꯤꯈꯤꯕꯗꯣ ꯀꯔꯤꯒꯤꯅꯣ? ꯗꯣꯛꯇꯔꯒꯤ ꯑꯁꯣꯏꯕꯔꯥ? ꯁꯔꯀꯥꯔꯒꯤ ꯍꯣꯁꯄꯤꯇꯥꯜꯒꯤ ꯏꯟꯐ꯭ꯔꯥꯁ꯭ꯇ꯭ꯔꯛꯆꯔ ꯋꯥꯠꯄꯒꯤꯔꯥ? ꯑꯁꯤꯒꯤ ꯄꯣꯠꯁꯤ ꯁꯦꯡꯗꯣꯛꯆꯍꯟꯅꯤꯡꯕ ꯑꯗꯨꯒꯤ ꯄꯣꯠ ꯑꯃꯈꯛ ꯂꯩ꯫ ꯑꯁꯤꯅꯤ ꯑꯩꯅ ꯍꯥꯏꯖꯅꯤꯡꯉꯤꯁꯤ꯫ ꯅꯨꯃꯤꯠ ꯅꯤꯅꯤꯒꯤ ꯈꯣꯡꯆꯠꯇ ꯃꯣꯜꯗꯤꯚꯁꯇ ꯂꯥꯛꯂꯤꯕ ꯑꯦꯛꯁꯇꯔꯅꯦꯜ ꯑꯦꯐꯤꯌꯔꯁ ꯃꯤꯅꯤꯁꯇꯔ ꯁꯨꯁꯃꯥ ꯁ꯭ꯋꯔꯥꯖꯅ ꯂꯩꯕꯥꯛ ꯑꯗꯨꯒꯤ ꯄ꯭ꯔꯁꯤꯗꯦꯟꯠ ꯏꯕ꯭ꯔꯥꯍꯤꯝ ꯃꯣꯍꯝꯃꯗ ꯁꯣꯂꯤꯍꯒ ꯎꯅꯈ꯭ꯔꯦ꯫ ꯃꯤꯅꯤꯁꯇꯔ ꯁ꯭ꯋꯔꯥꯖꯅ ꯂꯩꯕꯥꯛ ꯑꯗꯨꯒꯤ ꯍꯣꯝ ꯃꯤꯅꯤꯁꯇꯔ ꯁꯦꯈ ꯏꯝꯔꯥꯟ ꯑꯕꯗꯨꯜꯂꯥ ꯑꯃꯁꯨꯡ ꯃꯍꯥꯛꯀ ꯐꯝ ꯃꯥꯟꯅꯕ ꯑꯕꯗꯨꯜꯂꯥ ꯁꯍꯤꯗꯀꯁꯨ ꯎꯅꯗꯨꯅ ꯇꯣꯉꯥꯟ ꯇꯣꯉꯥꯟꯕ ꯍꯤꯔꯝꯗ ꯋꯥꯔꯤ ꯁꯥꯟꯅꯈ꯭ꯔꯦ꯫ ꯃꯣꯜꯗꯤꯚꯁꯀꯤ ꯆꯥꯎꯈꯠ ꯊꯧꯔꯥꯡꯒꯤ ꯂꯝꯗ ꯏꯟꯗꯤꯌꯥꯅ ꯃꯇꯦꯡ ꯄꯤꯕꯒꯤꯗꯃꯛ ꯐꯣꯔꯦꯟ ꯃꯤꯅꯤꯁꯇꯔꯅ ꯏꯟꯗꯤꯌꯥꯕꯨ ꯊꯥꯒꯠꯄ ꯐꯣꯡꯗꯣꯛꯈꯤ꯫ ꯂꯩꯕꯥꯛ ꯑꯗꯨꯒꯤ ꯁꯣꯁꯤꯌꯣ ꯏꯀꯣꯅꯣꯃꯤꯛ ꯗꯦꯕꯂꯞꯃꯦꯟꯠꯀꯤ ꯊꯕꯛ ꯊꯧꯔꯝꯁꯤꯡꯗ ꯏꯟꯗꯤꯌꯥꯅ ꯃꯇꯦꯡ ꯄꯤꯒꯅꯤ ꯍꯥꯏꯕꯒꯤ ꯋꯥꯐꯝ ꯃꯤꯅꯤꯁꯇꯔ ꯁꯨꯁꯃꯥ ꯁ꯭ꯋꯔꯥꯖꯅ ꯐꯣꯡꯗꯣꯛꯈꯤ꯫ ꯂꯩꯕꯥꯛ ꯑꯅꯤꯅ ꯑꯦꯒ꯭ꯔꯤꯃꯦꯟꯠ ꯑꯍꯨꯝꯁꯨ ꯁꯥꯏꯟ ꯇꯧꯅꯈꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯒꯣꯋꯥꯒꯤ ꯆꯤꯐ ꯃꯤꯅꯤꯁꯇꯔ ꯑꯃꯗꯤ ꯍꯥꯟꯅꯒꯤ ꯗꯤꯐꯦꯟꯁ ꯃꯤꯅꯤꯁꯇꯔ ꯃꯅꯣꯍꯔ ꯄꯔꯤꯀꯔꯒꯤ ꯑꯔꯣꯏꯕ ꯃꯊꯧ ꯃꯉꯝ ꯄꯥꯡꯊꯣꯛꯈ꯭ꯔꯦ꯫ ꯅꯨꯃꯤꯠ 3ꯅꯤ ꯆꯠꯊꯒꯗꯕ ꯈꯣꯡꯖꯣꯝ ꯄꯔꯕ ꯐꯦꯁꯇꯤꯚꯦꯜ ꯑꯃꯗꯤ ꯚꯥꯗꯥꯏ ꯗꯥꯟꯁ ꯑꯣꯐ ꯃꯙ꯭ꯌ ꯄ꯭ꯔꯗꯦꯁ ꯉꯁꯤꯗꯒꯤ ꯍꯧꯈ꯭ꯔꯦ꯫ ꯂꯣꯏꯅꯅ ꯏꯟꯗꯤꯌꯥ ꯑꯃꯁꯨꯡ ꯃꯥꯜꯗꯤꯚꯁ ꯂꯩꯕꯥꯛ ꯑꯅꯤꯅ ꯑꯦꯒ꯭ꯔꯤꯃꯦꯟꯠ ꯑꯍꯨꯝ ꯁꯍꯤ ꯇꯧꯅꯈ꯭ꯔꯦ꯫ ꯉꯁꯤꯒꯤꯗꯤ ꯄꯥꯎꯔꯨꯝ ꯁꯟꯗꯣꯛꯆꯕ ꯃꯇꯥꯡ ꯑꯁꯤꯗ ꯂꯣꯏꯖꯔꯦ꯫ ꯃꯤꯌꯥꯝꯕꯨ ꯑꯃꯨꯛ ꯍꯟꯅ ꯈꯨꯔꯨꯝꯖꯔꯤ꯫